ꯎꯁꯤꯠꯇꯕ, ꯎꯁꯤꯠ ꯊꯑꯣꯏꯗꯕꯅꯤ, ꯈꯪꯉꯤꯗꯅ꯫ ꯉꯁꯤ ꯍꯥꯏꯕ ꯅꯨꯃꯤꯠꯁꯤꯗꯒꯤ ꯌꯨ ꯊꯛꯄ ꯅꯨꯄꯥ ꯈꯨꯗꯤꯡꯃꯛ, ꯍꯥꯏꯕꯗꯤ ꯅꯤꯁꯥ ꯆꯥꯕ ꯈꯨꯗꯤꯡꯃꯛ, ꯅꯨꯄꯤ ꯑꯣꯜꯂꯣ꯫ ꯈꯣꯌꯨꯝ ꯇꯔꯦꯠꯀꯤ ꯌꯥꯇꯪꯅꯤ꯫ ꯊꯋꯥꯏ ꯃꯤꯔꯦꯜ ꯃꯉꯥ ꯃꯤꯒ ꯊꯥꯅ ꯇꯔꯨꯛꯃꯛ ꯆꯨꯛ, ꯆꯨꯛ꯫ ꯑꯌꯥꯕ ꯄꯤꯔꯕꯅꯤ ꯒꯨꯔꯨꯒꯤ ꯌꯥꯇꯪꯅꯤ ꯍꯩ꯫ ꯆꯨꯛ, ꯆꯨꯛ꯫ ꯀꯩꯅꯣ ꯑꯩꯅ ꯇꯧꯔꯝꯃꯤꯕ ꯃꯇꯧꯁꯤꯕꯣ? ꯀꯩꯅꯣ ꯈꯣꯟꯖꯦꯜꯒꯁꯤꯅ ꯅꯨꯄꯤ ꯈꯣꯟꯖꯦꯜꯒ ꯑꯣꯜꯂꯗꯅ? ꯇꯨꯀꯠꯆꯩ ꯌꯥꯝꯅ꯫ ꯀꯩꯅꯣ ꯇꯧꯔꯤꯁꯤꯕꯣ? ꯍꯩꯃꯥ, ꯁꯝꯒꯁꯦ ꯁꯥꯡ ꯂꯩꯔꯝꯃꯤꯅꯦ꯫ ꯁꯤꯗꯤ ꯑꯩꯈꯣꯏ ꯅꯨꯄꯤꯒꯤ ꯁꯝꯗꯣ ꯅꯠꯇ꯭ꯔꯣ? ꯃꯥꯅꯤꯗ꯫ ꯍꯥꯏ, ꯇꯣꯝꯕꯤ, ꯌꯥꯝ ꯊꯨꯅ ꯂꯥꯎ꯫ ꯅꯠꯇꯦ, ꯀꯔꯤꯅꯣ ꯇꯧꯔꯤꯁꯤꯕꯣ? ꯑꯩꯉꯣꯟꯗ ꯉꯁꯤ ꯇꯧꯔꯤꯁꯦ ꯀꯔꯤꯅꯣꯕ? ꯃꯪꯒ ꯆꯞ ꯃꯥꯟꯅꯔꯦꯕ ꯑꯩꯗꯤ꯫ ꯇꯣꯝꯕꯤ! ꯇꯥꯕ꯭ꯔꯥ? ꯌꯥꯝ ꯊꯨꯅ ꯂꯥꯎ ꯁꯤꯗ꯫ ꯍꯣꯏꯃꯥ, ꯈꯪꯉꯦ꯫ ꯏꯁ, ꯏꯁ, ꯅꯨꯄꯥ ꯈꯣꯟꯖꯦꯜꯅꯤꯅꯦ ꯑꯩꯅ ꯉꯥꯡꯉꯤꯁꯤꯗꯤ꯫ ꯇꯥꯃꯣ, ꯀꯩꯅꯣ ꯇꯧꯔꯤꯁꯤꯗꯤ? ꯍꯦ, ꯇꯣꯝꯕꯤ, ꯀꯩꯅꯣ ꯅꯪ ꯇꯧꯔꯤꯁꯦ? ꯑꯩꯒꯤ ꯅꯨꯄꯥ ꯈꯣꯟꯖꯦꯜꯗꯨꯅ ꯅꯪꯉꯣꯟꯗꯒ ꯑꯣꯟꯁꯤꯜꯂꯗꯅ꯫ ꯅꯠꯇꯦ, ꯅꯣꯡꯉꯥꯜꯂꯛꯄꯒ ꯇꯧꯔꯝꯃꯤꯁꯦ ꯀꯔꯤꯅꯣ ꯍꯥꯏꯕꯅꯤꯗ? ꯁꯝꯒꯁꯦ ꯁꯥꯡꯉꯝꯃꯗꯅ꯫ ꯌꯥꯝ ꯍꯩꯅꯗꯦꯀꯣ꯫ ꯌꯥꯝ ꯊꯨꯅꯅꯦ ꯂꯧꯊꯣꯛꯎ ꯂꯥꯎ꯫ ꯍꯩꯅꯗꯦ, ꯑꯩ ꯍꯩꯅꯗꯦ ꯍꯥꯏꯁꯤꯅꯦ꯫ ꯁꯤ, ꯃꯀꯣꯏꯒꯁꯨ ꯍꯧꯔꯤꯅꯦ꯫ ꯁꯛꯇꯥꯗꯨꯒ꯫ ꯀꯩꯅꯣ ꯇꯥꯃꯣꯅ ꯉꯥꯡꯉꯤꯗꯨꯕꯨ, ꯍꯥ? ꯑꯗꯨꯕꯨ ꯑꯩꯅ ꯑꯣꯏꯍꯜꯂꯤꯔꯣ? ꯁꯝꯗꯣ ꯂꯧꯊꯣꯛꯇ ꯌꯥꯗꯦ ꯍꯥꯏꯔꯒꯅ ꯐꯣꯏꯗꯠꯄ ꯇꯥꯔꯦꯗꯅ꯫ ꯐꯣꯏꯗꯠꯂꯣ ꯍꯥꯏꯔꯣ ꯁꯝꯗꯣ? ꯅꯣꯡꯉꯥꯟꯕꯗꯒꯤ ꯅꯨꯃꯤꯠ ꯇꯥꯕ ꯐꯥꯎꯕꯁꯦ ꯌꯨꯝꯒꯤ ꯃꯈꯥꯗ ꯂꯩꯕ ꯅꯠꯇꯦ꯫ ꯌꯨ ꯊꯛꯆꯜꯂꯒ ꯍꯜꯂꯛꯑꯒ ꯑꯩꯉꯣꯟꯁꯤꯗ ꯑꯣꯠꯅꯩꯕ ꯅꯠꯇ꯭ꯔꯣ? ꯐꯅ ꯑꯗꯨꯝ ꯐꯔꯦ꯫ ꯍꯧꯖꯤꯛꯇꯤ ꯑꯩꯁꯦ ꯅꯨꯄꯥ ꯑꯣꯜ ꯂꯩꯔꯝꯃꯦ, ꯇꯥꯃꯣ꯫ ꯑꯩꯁꯦ ꯉꯁꯥꯏꯗ ꯏꯀꯥꯏꯃꯟꯗꯅꯅꯦ, ꯕꯥꯠꯔꯨꯝꯗ ꯂꯩꯔꯨꯕꯅꯦ꯫ ꯑꯗꯨꯒꯗꯤ ꯑꯩ ꯈꯛꯇꯔꯥꯕꯨ, ꯇꯥꯃꯣꯁꯨ ꯅꯨꯄꯤ ꯑꯣꯜ ꯂꯩꯔꯝꯃꯦꯗꯅ꯫ ꯁꯤ ꯄꯨꯝꯅꯃꯛꯁꯦ ꯑꯩꯈꯣꯏ ꯒꯨꯔꯨꯗꯦꯕꯅ ꯁꯣꯏ ꯇꯧꯔꯛꯄ ꯑꯣꯏꯔꯝꯒꯅꯤ꯫ ꯐꯔꯕꯅꯦ, ꯅꯨꯄꯥꯅ ꯅꯨꯄꯤ ꯑꯣꯠꯄꯁꯦ ꯍꯦꯟꯃꯟꯗꯅ ꯇꯧꯔꯛꯏꯅꯦꯕꯁꯦ꯫ ꯇꯥꯃꯣꯒꯤ ꯑꯗꯨꯒꯤ ꯐꯤꯕꯝꯗꯨꯗ ꯌꯨ ꯊꯛꯄ ꯊꯣꯛꯄ ꯉꯝꯒꯗ꯭ꯔꯣ? ꯐꯔꯕꯅꯦ, ꯌꯨ ꯊꯛꯇꯅꯕ ꯂꯥꯏꯅ ꯁꯤꯜꯂꯛꯏꯅꯦ꯫ ꯇꯣꯝꯕꯤ, ꯋꯥꯊꯤ ꯇꯧꯅꯨ꯫ ꯆꯠꯂꯣ, ꯅꯣꯏ ꯅꯨꯄꯤ ꯈꯔ ꯍꯧꯅꯔꯒ ꯒꯨꯔꯨꯗꯦꯕꯗꯨꯗ ꯍꯥꯏꯅꯔꯨꯆꯣ꯫ ꯁꯨꯃꯥꯏꯅ ꯇꯧꯗꯅ ꯐꯔꯛ ꯌꯥꯝ ꯇꯥꯔꯦ꯫ ꯑꯩꯈꯣꯏ ꯅꯨꯄꯥꯁꯤꯡꯁꯤ ꯅꯨꯄꯤ ꯑꯣꯜꯍꯟꯕꯤꯔꯣꯅ ꯅꯣꯏꯅ ꯈꯔ ꯍꯥꯏꯔꯨꯆꯣ꯫ ꯅꯣꯏꯅ ꯍꯥꯏꯔꯗꯤ ꯌꯥꯕꯅꯤ꯫ ꯃꯃꯥꯡꯗꯁꯨ ꯆꯍꯤ 50ꯒꯤ ꯃꯃꯥꯡꯗ ꯑꯃꯨꯛꯈꯛ ꯊꯣꯛꯈ꯭ꯔꯦꯅ ꯍꯥꯏ꯫ ꯅꯨꯄꯥꯁꯤꯡꯅ ꯅꯨꯄꯤ ꯑꯣꯠꯄ ꯅꯩꯕ ꯍꯦꯟꯃꯟꯕꯗꯒꯤ ꯅꯨꯄꯥꯁꯤꯡꯁꯦ ꯅꯨꯄꯤ ꯂꯣꯏ ꯑꯣꯜꯍꯟꯈꯤ ꯍꯥꯏ꯫ ꯑꯗꯨꯒ ꯆꯞ ꯃꯥꯟꯅꯅꯅꯤ ꯉꯁꯤ ꯇꯧꯔꯛꯏꯁꯦ꯫ ꯑꯗꯨꯅ ꯅꯨꯄꯤ ꯅꯣꯏ ꯈꯔ ꯍꯧꯅꯔꯒ ꯆꯠꯂꯒ ꯒꯨꯔꯨꯗꯦꯕ ꯑꯗꯨꯗ ꯍꯥꯏꯅꯔꯨꯆꯣ꯫ ꯆꯠꯂꯣ, ꯑꯩ ꯊꯕꯛ ꯌꯥꯝ ꯌꯥꯝꯃꯤꯅꯦ꯫ ꯍꯥꯏꯔꯅꯤꯍꯦ꯫ ꯍꯣꯏ, ꯃꯤ ꯎꯁꯤꯠꯇꯕ ꯈꯨꯅꯣꯛꯇꯣ ꯇꯧꯔꯛꯀꯅꯨ꯫ ꯑꯄꯥꯏ ꯄꯣꯠꯅ ꯊꯣꯝꯃꯛꯀꯅꯤꯀꯣ꯫ ꯆꯠꯂꯣ, ꯈꯔ ꯊꯨꯅ ꯆꯠꯂꯒ ꯍꯥꯏꯅꯔꯨꯆꯣ꯫ ꯑꯩꯁꯦ ꯊꯕꯛ ꯌꯥꯝ ꯆꯤꯟꯕ ꯃꯤꯅꯦ꯫ ꯆꯠꯂꯣꯅꯦ꯫ ꯊꯕꯛ ꯌꯥꯝ ꯆꯤꯜꯂꯦꯕ? ꯀꯩ ꯊꯕꯛ? ꯚꯦꯟꯗꯔ ꯆꯠꯇꯣꯏꯔꯣ? ꯅꯣꯡꯉꯥꯟꯕꯗꯒꯤ ꯅꯨꯃꯤꯠ ꯇꯥꯕ ꯐꯥꯎꯕꯁꯦ ꯚꯦꯟꯗꯔꯗ ꯑꯗꯨꯝ ꯂꯩꯗꯥꯏꯅꯦ? ꯑꯗꯨ ꯆꯠꯅꯤꯡꯉꯥꯏꯔꯣ? ꯃꯇꯝ ꯈꯔꯗꯤ ꯅꯨꯄꯤ ꯑꯣꯏꯅ ꯂꯩꯕ ꯇꯥꯔꯤꯌꯦ꯫ ꯅꯨꯄꯥ ꯅꯈꯣꯏꯒꯤꯅꯦ, ꯅꯔꯤꯜ ꯆꯨꯝꯗ꯭ꯔꯤꯕ ꯐꯥꯎꯕꯗꯤ ꯅꯨꯄꯤ ꯑꯣꯟꯕ ꯇꯥꯕꯅꯤꯅꯦ꯫ ꯒ꯭ꯌꯥꯟ ꯇꯥꯗ꯭ꯔꯤꯕ ꯐꯥꯎꯕꯗꯤ ꯅꯨꯄꯤ ꯑꯣꯏꯅ ꯑꯗꯨꯝ ꯂꯩꯔꯣꯗ, ꯇꯥꯃꯣ꯫ ꯅꯍꯥꯟ ꯃꯈꯩ ꯇꯥꯃꯣꯅ ꯇꯧꯕ ꯊꯕꯛꯇꯣ ꯑꯩꯅ ꯑꯃꯨꯛ ꯍꯧꯔꯗꯕꯅꯤ꯫ ꯑꯗꯨꯒ ꯑꯩꯅ ꯇꯧꯕ ꯊꯕꯛꯈꯩꯗꯣ ꯇꯥꯃꯣꯅ ꯑꯃꯨꯛ ꯇꯧꯕ ꯇꯥꯔꯦ꯫ ꯌꯨꯝꯒꯤ ꯀꯨꯞꯅꯣꯝ, ꯌꯨꯝꯒꯤ ꯆꯥꯛ ꯏꯁꯤꯡ, ꯆꯦꯡ ꯆꯥꯛ ꯋꯥꯠꯇꯅꯕ ꯇꯥꯃꯣꯅ ꯂꯣꯏꯅ ꯍꯣꯠꯅꯒꯗꯕ꯫ ꯑꯩꯁꯨꯅꯦ, ꯌꯨꯝꯒꯤ ꯃꯈꯥꯗ ꯂꯩꯔꯣꯏ꯫ ꯅꯨꯄꯤꯅ ꯀꯌꯥꯃꯨꯛ ꯌꯥꯝꯅ ꯋꯥꯕꯒꯦ ꯍꯥꯏꯕꯗꯣ ꯅꯣꯏꯁꯨ ꯈꯪꯉꯨ ꯀꯩꯅꯣ꯫ ꯍꯥꯏ, ꯇꯣꯝꯕꯤ, ꯇꯣꯝꯕꯤ! ꯆꯠꯈ꯭ꯔꯦꯅꯦ꯫ ꯃꯁꯤ, ꯃꯁꯤ, ꯑꯁ, ꯑꯩꯒꯤ ꯁꯝꯂꯥꯡꯁꯤꯅꯦ, ꯈꯣꯟꯖꯦꯜꯁꯤꯅꯦ, ꯀꯃꯥꯏ ꯃꯄꯥꯟ ꯊꯣꯛꯇꯣꯏꯅꯣꯕ ꯑꯩ? ꯄꯦꯜꯂꯦꯗꯀꯣ! ꯑꯁ! ꯂꯣꯏꯔꯦꯗꯅ ꯑꯩ꯫ ꯍꯧꯖꯤꯛꯇꯤ ꯐꯔꯝꯃꯅꯤ꯫ ꯅꯨꯄꯥ ꯃꯈꯩ ꯅꯨꯄꯤ ꯂꯣꯏ ꯑꯣꯜꯂꯝꯃꯅꯤ꯫ ꯎꯁꯤꯠ ꯊꯑꯣꯏꯗꯕ꯫ ꯅꯨꯄꯤꯗꯒꯤ ꯁꯔꯨꯛ ꯑꯅꯤ ꯍꯦꯟꯅ ꯃꯄꯥꯡꯒꯜ ꯀꯜꯍꯜꯂꯤꯕꯗꯣ, ꯃꯄꯥꯡꯒꯜ ꯁꯣꯜꯂꯕꯤ ꯅꯨꯄꯤꯕꯨ ꯃꯇꯦꯡ ꯄꯥꯡꯉꯨ ꯆꯣꯅ ꯁꯦꯝꯈꯤꯕꯅꯤ꯫ ꯎꯁꯤꯠ ꯊꯑꯣꯏꯗꯗꯅ ꯌꯨ ꯊꯛꯆꯜꯂꯒ ꯅꯨꯄꯤꯗ ꯑꯣꯠ ꯅꯩꯕ, ꯅꯨꯄꯤꯅ ꯄꯩꯁꯥ ꯇꯥꯜꯂꯒ ꯅꯨꯄꯥ ꯃꯣꯏꯅ ꯃꯌꯨꯝꯗ ꯀꯨꯟ ꯀꯨꯟꯗꯅ ꯂꯩꯕ꯫ ꯎꯁꯤꯠ ꯊꯑꯣꯏꯗꯕ ꯌꯥꯕ꯭ꯔꯣ? ꯈꯪꯅꯤꯕ꯫ ꯑꯁ, ꯅꯨꯄꯥ ꯈꯔ ꯀꯝꯄ꯭ꯂꯦꯟ ꯇꯧꯕ ꯂꯥꯛꯇꯣꯔꯦꯅꯦ ꯁꯤꯗꯤ꯫ ꯀꯝꯗꯧꯅꯤ ꯁꯤꯗꯤ? ꯍꯣꯏꯗ, ꯍꯦꯛꯇ ꯃꯥꯌꯣꯛꯅꯕ ꯍꯥꯏꯕꯗꯨꯅꯤ꯫ ꯇꯥꯃꯣ꯫ ꯍꯥ, ꯅꯣꯛꯄꯗ ꯁꯤꯔꯦꯗ꯫ ꯇꯥꯃꯣ, ꯅꯪ ꯑꯗꯨꯒꯤ ꯐꯤꯕꯝꯗꯨꯗ ꯀꯃꯥꯏꯅ ꯑꯣꯐꯤꯁ ꯀꯥꯒꯦ ꯍꯥꯏꯅꯣꯃꯤ ꯅꯪꯕꯣ? ꯍꯩ, ꯇꯥꯅꯤꯡꯗꯦ꯫ ꯅꯣꯛꯀꯅꯨꯀꯣ, ꯅꯣꯛꯀꯅꯨ꯫ ꯑꯣꯐꯤꯁꯇꯅ ꯃꯔꯣꯟ ꯑꯃ ꯑꯔꯨꯕ ꯃꯤꯇꯤꯡ ꯑꯃ ꯂꯩꯍꯧꯔꯤꯕ꯫ ꯑꯗꯨꯒ ꯀꯔꯤꯅꯣꯕ ꯇꯧꯔꯤꯁꯤꯕꯣ? ꯅꯠꯇꯦ, ꯑꯩꯅ ꯀꯔꯤ ꯂꯥꯟꯈꯤꯗꯅ ꯑꯩꯉꯣꯟꯗ ꯁꯨꯃꯥꯏꯅ ꯇꯧꯕꯤꯔꯤꯅꯣꯕ? ꯑꯩꯗꯤ ꯌꯨꯗꯣ ꯈꯖꯤꯛ ꯈꯖꯤꯛꯇꯪꯅ ꯊꯛꯆꯔꯤꯗꯣ, ꯑꯗꯨꯁꯨ ꯅꯪꯉꯣꯟꯗ ꯑꯣꯟꯅꯩꯕ꯭ꯔꯥꯅꯦ? ꯅꯪꯒꯤ ꯃꯇꯦꯡꯒ ꯂꯣꯏ ꯄꯥꯡꯕꯅꯤꯗ꯫ ꯅꯨꯄꯥ ꯈꯔꯅ ꯐꯠꯇ꯭ꯔꯒ ꯑꯐꯕ ꯅꯨꯄꯥ ꯑꯩꯈꯣꯏꯁꯨ ꯂꯣꯏ ꯆꯦꯟꯅꯔꯦꯕꯁꯦ꯫ ꯑꯁ, ꯁꯤꯗꯤ ꯒꯨꯔꯨꯗꯦꯕꯗꯅꯦ ꯍꯥꯏꯖꯔꯨꯗ꯭ꯔꯗꯤ ꯌꯥꯔꯔꯣꯏ꯫ ꯊꯥꯏꯅ ꯑꯩꯈꯣꯏ ꯄꯥꯕ ꯍꯣꯏꯁꯨ ꯌꯨ ꯌꯥꯝ ꯉꯥꯎꯔꯛꯑꯦ ꯍꯥꯏ꯫ ꯑꯃꯨꯛꯈꯛꯇꯤ ꯊꯣꯛꯈ꯭ꯔꯦꯅ ꯍꯥꯏ ꯁꯨꯃꯥꯏꯅ ꯅꯨꯄꯤ ꯑꯣꯟꯕꯒꯤ꯫ ꯑꯗꯣ ꯒꯨꯔꯨꯗꯦꯕꯗ ꯆꯠꯂꯒ ꯍꯥꯏꯖꯔꯗꯤ ꯐꯩꯌꯦꯅꯁꯨ ꯍꯥꯏ꯫ ꯅꯣꯏ ꯅꯨꯄꯤ ꯈꯔ ꯆꯠꯂꯒ ꯑꯝꯇ ꯍꯥꯏꯔꯨꯆꯣꯕ꯫ ꯑꯩ ꯁꯤ ꯐꯤꯕꯝ ꯆꯠꯄꯁꯦ ꯌꯥꯝ ꯏꯀꯥꯏꯖꯔꯦꯕ꯫ ꯑꯁ, ꯇꯜꯂꯤꯗ, ꯒꯨꯔꯨꯗꯦꯕꯅ ꯆꯩꯔꯛꯀꯅꯤ꯫ ꯇꯥꯃꯣ ꯍꯣꯏ ꯆꯠꯂꯒ ꯑꯣꯏꯅ ꯍꯥꯏꯔꯨꯔꯣ, ꯑꯗꯨꯅꯁꯨ ꯍꯦꯟꯅ ꯐꯅꯤ꯫ ꯇꯥꯃꯣ ꯍꯣꯏꯗꯤ ꯅꯨꯄꯤ ꯂꯨꯅ ꯇꯧꯏ, ꯌꯨ ꯈꯖꯤꯛ ꯈꯖꯤꯛ ꯊꯛꯆꯩ ꯍꯥꯏꯕꯒꯤ ꯋꯥꯅꯤ꯫ ꯅꯨꯄꯤꯗ ꯑꯣꯠꯅꯩꯕ ꯌꯥꯎꯗꯕꯅꯤꯅ ꯐꯖꯅꯁꯨ ꯍꯥꯏꯔꯛꯄ ꯌꯥꯏ꯫ ꯇꯥꯃꯣ ꯍꯣꯏ ꯈꯔ ꯃꯥꯟꯅꯕ ꯆꯠꯂꯒ ꯑꯣꯏꯅ ꯍꯥꯏꯕꯤꯔꯨꯔꯣ꯫ ꯍꯣꯏꯅꯦ, ꯑꯗꯨꯅ ꯐꯔꯅꯤ꯫ ꯏꯃꯥꯟꯅꯕ ꯈꯔ ꯍꯧꯔꯒ ꯆꯠꯂꯨꯔꯒꯦ꯫ ꯑꯣꯛꯇꯕ ꯅꯨꯄꯥ ꯃꯈꯩ ꯅꯨꯄꯤ ꯑꯣꯜꯍꯟꯕꯗ ꯑꯩꯁꯨ ꯌꯥꯎꯔꯦꯅꯦ ꯇꯧꯔꯤꯁꯦ꯫ ꯑꯣꯟꯊꯣꯛꯅ ꯍꯩꯅꯔꯣꯏꯗꯧꯔꯤꯗꯀꯣ꯫ ꯑꯥꯗ ꯅꯨꯄꯥ ꯈꯔ ꯆꯪꯉꯛꯏꯕꯁꯤ ꯀꯝꯄ꯭ꯂꯦꯟ ꯇꯧꯕ ꯂꯥꯛꯄ ꯁꯣꯏꯗꯅ ꯑꯣꯏꯔꯝꯒꯅꯤ꯫ ꯑꯊꯣꯏꯕ ꯒꯨꯔꯨ, ꯑꯩꯈꯣꯏ ꯑꯃꯨꯛꯇ ꯆꯪꯖꯔꯛꯀꯦ꯫ ꯂꯥꯛꯏꯕꯁꯤꯡ ꯑꯁꯦ ꯑꯐꯕ ꯅꯨꯄꯥ ꯉꯥꯛꯇꯅꯤ꯫ ꯅꯤꯁꯥꯕꯨꯗꯤ ꯈꯔ ꯈꯔ ꯆꯥꯖꯕ꯫ ꯑꯗꯣ ꯒꯨꯔꯨꯅ ꯇꯧꯕꯤꯔꯤꯁꯦ ꯑꯩꯈꯣꯏ ꯌꯥꯅꯤꯡꯗꯕ ꯈꯔ ꯂꯩꯖꯔꯦ꯫ ꯑꯣꯛꯇꯕ ꯅꯨꯄꯥ ꯃꯈꯩꯗꯪ ꯇꯧꯕꯤꯌꯨ꯫ ꯌꯥꯔꯒꯗꯤ ꯑꯩꯈꯣꯏ ꯅꯨꯄꯤ ꯑꯣꯜꯂꯤꯁꯦ ꯑꯃꯨꯛꯇꯗꯤ ꯂꯧꯊꯣꯛꯄꯤꯌꯨꯕ꯫ ꯑꯊꯣꯏꯕ ꯒꯨꯔꯨ, ꯌꯥꯔꯒꯗꯤ ꯅꯨꯄꯥ ꯑꯝꯇ ꯑꯣꯜꯍꯟꯕꯤꯌꯨ, ꯀꯩꯗꯧꯔꯒꯦ? ꯏꯃꯧ ꯅꯨꯄꯤꯒꯤ ꯃꯃꯥꯡꯗ ꯏꯀꯥꯏꯖꯕꯅ ꯂꯣꯏꯔꯦ꯫ ꯁꯝꯂꯥꯡꯁꯤꯅꯦ, ꯈꯣꯟꯖꯦꯜꯁꯤꯅꯦ꯫ ꯑꯗꯨꯒ ꯑꯩꯗꯤ ꯌꯨꯒ ꯊꯛꯆꯕ ꯅꯠꯇꯦ, ꯒꯟꯖꯥ ꯈꯔ ꯈꯔ ꯊꯛꯆꯕꯅꯦ꯫ ꯅꯨꯄꯤ ꯑꯉꯥꯡꯗꯒꯅꯦ ꯐꯨꯕ ꯆꯩꯕꯒ ꯀꯔꯤꯝꯇ ꯇꯧꯖꯗꯦ꯫ ꯃꯃꯥꯡꯗ ꯅꯨꯄꯤ ꯑꯣꯜꯍꯟꯈꯤꯕꯗꯣ, ꯑꯗꯨꯗ ꯑꯩꯁꯨ ꯌꯥꯎꯈ꯭ꯔꯕꯅꯤ ꯑꯃꯨꯔꯛ꯫ ꯑꯁ, ꯑꯗꯨꯗꯒꯤ ꯑꯩꯅꯦ ꯅꯨꯄꯤꯗꯒ ꯑꯣꯠꯄ ꯅꯩꯕ ꯇꯧꯖꯗ꯭ꯔꯕꯅꯤ꯫ ꯁꯦꯟ ꯇꯥꯟꯗꯨꯅ ꯏꯃꯨꯡꯒꯤ ꯃꯇꯦꯡ ꯄꯥꯡꯉꯤꯕꯅꯤꯅꯦ ꯒꯨꯔꯨ꯫ ꯒꯨꯔꯨ, ꯌꯥꯔꯗꯤ ꯅꯨꯄꯥ ꯑꯣꯜꯍꯟꯕꯤꯌꯨꯕ꯫ ꯍꯦꯔꯥ, ꯅꯣꯏ ꯈꯛꯇꯔꯣ ꯅꯨꯄꯤ ꯑꯣꯜꯂꯤꯁꯦ? ꯂꯥꯏ ꯑꯩ ꯐꯥꯎꯕ ꯅꯨꯄꯤ ꯑꯣꯜꯂꯀꯥꯟꯁꯤꯗ꯫ ꯅꯨꯡꯁꯥꯅ ꯅꯨꯡꯁꯥ ꯁꯥꯕꯅꯦ, ꯁꯝꯂꯥꯡꯁꯤꯅ ꯃꯔꯣꯟ ꯑꯃ꯫ ꯅꯨꯄꯤ ꯑꯣꯟꯕꯁꯦ ꯋꯥ ꯌꯥꯝ ꯆꯤꯜꯂꯤ, ꯋꯥ ꯌꯥꯝ ꯆꯤꯜꯂꯤꯖꯥꯠꯅꯤꯀꯣ꯫ ꯌꯥꯝ ꯅꯨꯡꯉꯥꯏꯕꯩ ꯇꯥꯏꯞꯇ꯫ ꯑꯩꯅ ꯍꯦꯟꯅꯅꯦ ꯑꯩꯒꯤ ꯍꯥꯟꯅꯒꯤ ꯐꯤꯕꯝꯗꯨꯗ ꯍꯜꯂꯛꯍꯟꯅꯤꯡꯉꯤꯕꯅꯤ꯫ ꯑꯗꯣ ꯑꯩꯈꯣꯏ ꯃꯅꯤꯄꯨꯔꯒꯤ ꯅꯨꯄꯥ ꯃꯌꯥꯝꯁꯦ ꯐꯤꯕꯝ ꯌꯥꯝ ꯁꯣꯛꯄ ꯁꯣꯛꯄ ꯌꯥꯝ ꯂꯩꯔꯦ꯫ ꯑꯗꯨꯅ ꯃꯈꯣꯏꯅ ꯂꯥꯜꯂꯦ ꯍꯥꯏꯗꯅ ꯑꯩꯒꯤ ꯏꯐꯝꯗ ꯍꯥꯏꯖꯗ꯭ꯔꯤ ꯐꯥꯎꯕꯗꯤ ꯅꯨꯄꯤ ꯑꯣꯟꯈꯤꯕ ꯇꯥꯔꯤꯌꯦ꯫ ꯃꯈꯣꯏ ꯒ꯭ꯌꯥꯟ ꯇꯥꯕꯗꯨꯅꯦ ꯑꯩꯅ ꯉꯥꯏꯔꯤꯕꯁꯦ꯫ ꯆꯍꯤ 4000 ꯍꯦꯟꯅ ꯑꯋꯥꯡꯕ ꯆꯤꯡꯗꯣꯟꯁꯤꯗ ꯍꯤꯡꯗꯨꯅ ꯂꯥꯛꯑꯕꯅꯤ꯫ ꯅꯨꯄꯥꯁꯤꯡꯁꯤꯒꯤ ꯃꯑꯣꯡ ꯃꯇꯧꯁꯦ ꯌꯦꯡꯉꯤꯕꯅꯤ ꯑꯩꯁꯨ꯫ ꯑꯩꯈꯣꯏ ꯃꯅꯤꯄꯨꯔꯁꯦ ꯑꯐꯕ ꯈꯨꯟꯅꯥꯏ ꯑꯃ ꯑꯣꯏꯍꯟꯒꯦ ꯍꯥꯏꯔꯗꯤ ꯅꯨꯄꯥꯁꯤꯡꯁꯦ ꯍꯥꯟꯅ ꯁꯦꯝꯗꯣꯛꯄ ꯇꯥꯏꯅꯦ꯫ ꯃꯣꯏꯅ ꯅꯤꯁꯥ ꯆꯥꯁꯟꯕ ꯌꯥꯕ ꯆꯥꯁꯜꯂꯒ ꯅꯨꯄꯤꯗ ꯑꯣꯠ-ꯅꯩꯕ ꯇꯧꯔꯦ꯫ ꯑꯗꯨꯗꯤ ꯀꯥꯏꯗꯩ ꯅꯨꯄꯤ ꯑꯐꯕ ꯑꯣꯏꯔꯛꯇꯣꯏꯅꯣ? ꯀꯥꯡꯈꯣꯡ ꯆꯥꯏꯕ ꯇꯥꯕꯅꯤ꯫ ꯑꯗꯨꯅꯅꯤ ꯑꯩꯅ ꯇꯧꯔꯤꯕ ꯊꯕꯛ ꯃꯌꯥꯝꯁꯦ꯫ ꯅꯣꯏ ꯁꯥꯎꯅꯨꯀꯣ꯫ ꯅꯣꯏꯗ ꯅꯠꯇꯅ ꯑꯩ ꯐꯥꯎꯕ ꯅꯨꯄꯤ ꯑꯣꯜꯂꯤꯕꯅꯤꯅꯦ꯫ ꯆꯠꯂꯣ, ꯆꯠꯂꯣ, ꯊꯦꯡꯈ꯭ꯔꯅꯤ꯫ ꯀꯨꯝꯊꯔꯨꯔꯣꯀꯣ꯫ ꯐꯖꯅ ꯏꯔꯦꯟꯖꯅ ꯀꯨꯝꯊꯧ꯫ ꯇꯨꯁꯤꯟ ꯂꯥꯛꯁꯤꯟꯒꯅꯤ ꯑꯃꯨꯛ꯫ ꯑꯁ, ꯂꯥꯟꯗꯕ ꯅꯨꯄꯥꯁꯨ ꯗꯟꯗꯤ ꯐꯪꯉꯦꯗꯨꯅꯤ ꯒꯨꯔꯨꯒꯤꯁꯦ꯫ ꯒꯨꯔꯨ, ꯑꯩꯈꯣꯏꯗꯤ ꯁꯦꯇꯔꯗꯦ ꯅꯥꯏꯠ ꯈꯛꯇꯅꯦ ꯊꯛꯆꯔꯤꯁꯦ꯫ ꯁꯦꯇꯔꯗꯦꯗ ꯊꯛꯑꯒ ꯁꯟꯗꯦꯗ ꯄꯣꯊꯥꯖꯕꯅꯦ꯫ ꯑꯇꯩ ꯃꯇꯝꯗꯗꯤ ꯊꯛꯆꯕ ꯅꯠꯆꯗꯦ꯫ ꯑꯗꯨꯒ ꯅꯨꯄꯤꯒꯤ ꯊꯕꯛꯁꯨ ꯂꯣꯏꯅꯃꯛ ꯃꯇꯦꯡ ꯄꯥꯡꯉꯦ꯫ ꯃꯈꯣꯏꯗ ꯂꯣꯏꯅꯃꯛ ꯑꯋꯥꯕ ꯄꯤꯕ ꯅꯠꯆꯗꯦ꯫ ꯑꯁꯨꯛ ꯐꯔꯤꯕ ꯑꯩꯈꯣꯏꯕꯨ ꯗꯟꯗꯤꯁꯦ ꯍꯦꯛ ꯐꯪꯍꯜꯂꯤꯗ꯫ ꯑꯁ! ꯏꯆꯥꯁꯥ, ꯅꯈꯣꯏ ꯁꯥꯎꯒꯅꯨ꯫ ꯅꯤꯁꯥ ꯆꯥꯁꯤꯜꯂꯒ ꯊꯕꯛꯇꯤ ꯁꯨꯅꯤ ꯈꯪꯗꯕ, ꯅꯨꯄꯤꯅ ꯇꯥꯜꯂꯒ ꯆꯥꯅꯤꯅ ꯉꯥꯏꯔꯒ ꯂꯩꯕ ꯅꯨꯄꯥꯁꯤꯡꯁꯦ ꯋꯥꯔꯛꯇꯕ ꯌꯥꯗꯗꯅ ꯇꯧꯔꯤꯕꯅꯤ꯫ ꯍꯧꯒꯠꯂꯛꯂꯤꯕ ꯑꯉꯥꯡ ꯃꯌꯥꯝꯁꯤ ꯑꯆꯪꯕ ꯃꯤ ꯑꯃꯠꯇ ꯑꯣꯏꯔꯔꯣꯏꯅꯦ ꯅꯣꯏꯕꯣ꯫ ꯂꯝꯁꯦ ꯃꯤꯅ ꯂꯧꯒꯗꯕꯒꯤ ꯉꯥꯏꯗꯨꯅ ꯂꯩꯔꯕꯅꯤ꯫ ꯃꯈꯣꯏꯁꯦ ꯁꯦꯝꯗꯣꯛꯄꯒꯤ ꯃꯇꯝ ꯑꯣꯏꯔꯦ꯫ ꯑꯗꯨꯅ ꯅꯨꯄꯤꯒꯤ ꯑꯋꯥꯕꯁꯦ ꯃꯈꯣꯏꯗꯁꯨ ꯈꯪꯍꯟꯒꯦ ꯍꯥꯏꯗꯅ ꯑꯩꯅ ꯅꯨꯄꯤ ꯑꯣꯜꯍꯟꯕꯅꯤ꯫ ꯅꯈꯣꯏ ꯋꯥꯔꯁꯨ ꯋꯥꯅ ꯈꯔꯗꯤ ꯈꯥꯡꯉꯨꯀꯣ꯫ ꯅꯈꯣꯏꯗ ꯅꯠꯇꯅ ꯑꯩꯁꯨ ꯈꯥꯡꯉꯤꯕꯅꯤꯅꯦꯍꯦ꯫ ꯁꯝꯂꯥꯡꯁꯤꯒ ꯌꯥꯝ ꯋꯥꯔꯕꯖꯥꯠꯅꯤ ꯑꯩꯁꯨ꯫ ꯐꯔꯦ, ꯐꯔꯦ꯫ ꯃꯈꯣꯏꯗꯣ ꯈꯔ ꯈꯪꯍꯟꯒꯦꯅ ꯇꯧꯕꯅꯤ꯫ ꯅꯈꯣꯏꯁꯨ ꯀꯨꯝꯃꯣ, ꯊꯦꯡꯈ꯭ꯔꯅꯤ꯫ ꯑꯗꯨꯒꯅꯦ ꯏꯆꯥꯁꯥ, ꯅꯈꯣꯏ ꯀꯥꯎꯒꯅꯨ, ꯅꯈꯣꯏꯁꯦ ꯅꯨꯄꯤ ꯑꯣꯜꯂꯕꯅꯤꯀꯣ꯫ ꯑꯃꯝ ꯑꯊꯦꯡꯗ ꯊꯦꯡꯅ ꯊꯦꯡꯅ ꯍꯟꯖꯤꯟꯒꯅꯨ꯫ ꯃꯇꯝ ꯐꯠꯇꯦ꯫ ꯍꯜꯂꯣ, ꯍꯜꯂꯣ꯫ ꯐꯅꯤ, ꯑꯊꯣꯏꯕ ꯒꯨꯔꯨ, ꯑꯩꯈꯣꯏ ꯑꯃꯨꯛ ꯆꯠꯆꯔꯒꯦ꯫ ꯍꯧꯖꯤꯛ ꯐꯥꯎꯕ ꯇꯨꯝꯕ ꯍꯧꯒꯠꯇꯦꯅꯦ ꯁꯦ꯫ ꯍꯥꯏ, ꯇꯥꯕ꯭ꯔꯥ? ꯇꯥꯕ꯭ꯔꯥ ꯍꯥꯏꯕꯅꯦ? ꯍꯧꯒꯠꯂꯣ, ꯌꯥꯝ ꯊꯨꯅ ꯍꯧꯒꯠꯂꯣ꯫ ꯑꯩꯅ ꯅꯉꯣꯟꯗ ꯉꯔꯥꯡꯗꯒꯤ ꯅꯠꯇ꯭ꯔꯣ ꯌꯨ ꯂꯧꯔꯨꯆꯣ, ꯑꯩ ꯌꯨ ꯌꯥꯝ ꯊꯛꯅꯤꯡꯉꯦꯅ ꯍꯥꯏꯔꯤꯗꯣ? ꯍꯧꯒꯠꯂꯣ, ꯑꯩꯒꯤ ꯐꯤꯕꯝꯁꯤꯗ ꯊꯣꯛꯄ ꯌꯥꯗꯗꯅ ꯇꯧꯔꯤꯕꯅꯦ꯫ ꯍꯧꯒꯠꯂꯨꯅꯦ ꯅꯪꯕꯣ꯫ ꯀꯔꯤꯅꯣ? ꯌꯨ ꯂꯧꯔꯨꯆꯣ, ꯌꯨ ꯂꯧꯔꯨꯆꯣꯗꯤ꯫ ꯅꯪ ꯆꯠꯂꯒ ꯂꯧꯔꯨꯕ ꯌꯥꯗ꯭ꯔꯣ, ꯅꯪ ꯊꯛꯅꯤꯡꯉꯗꯤ? ꯍꯧꯖꯤꯛꯇꯤ ꯑꯩꯁꯦ ꯅꯨꯄꯥ ꯑꯣꯜꯂꯕꯅꯦ꯫ ꯑꯗꯨꯅ ꯑꯩꯁꯨ ꯏꯃꯥꯟꯅꯕꯤ ꯃꯌꯥꯝ ꯆꯥꯛ ꯆꯥꯅꯒꯗꯧꯔꯤ ꯂꯧꯕꯨꯛꯇ꯫ ꯑꯩꯒꯤ ꯆꯦꯡ ꯁꯔꯨꯛꯇꯣ ꯀꯣꯠꯂꯒ ꯄꯨꯔꯅꯤ꯫ ꯆꯦꯡꯗꯣ ꯆꯔꯥꯗꯤ ꯐꯥꯔꯝꯒꯗꯕ ꯃꯥꯟꯗ꯭ꯔꯦ꯫ ꯅꯪꯅ ꯊꯣꯛꯄ ꯇꯧꯍꯧꯔꯣ꯫ ꯏꯃꯥꯒꯤ ꯄꯥꯕꯨꯡꯒꯤ, ꯑꯗꯨꯒ ꯑꯉꯥꯡꯁꯤꯡꯒꯤ꯫ ꯅꯪꯅ ꯊꯣꯛꯄ ꯇꯧꯍꯧꯔꯣ꯫ ꯑꯩ ꯆꯠꯂꯗꯕꯅꯤ꯫ ꯀꯩꯅꯣ ꯍꯥꯏꯁꯤꯕꯣ? ꯀꯅꯥ ꯀꯅꯥ ꯆꯥꯟꯅꯗꯧꯔꯤꯕ ꯅꯪꯗꯤ? ꯅꯪꯅ ꯂꯧꯕꯨꯛꯇ ꯆꯥꯛ ꯆꯥꯟꯅꯗꯧꯔꯤꯕ? ꯍꯦ, ꯇꯧꯅꯨ ꯑꯗꯨꯒꯨꯝꯕ ꯅꯨꯄꯤꯒꯤ ꯂꯤꯆꯠ ꯅꯠꯇꯕ ꯊꯕꯛ ꯇꯧꯔꯛꯀꯅꯨ, ꯈꯪꯉꯕ? ꯑꯩ ꯍꯩꯅꯗꯦꯅꯦ, ꯑꯩ ꯍꯩꯅꯗꯦꯕ꯫ ꯑꯗꯨꯒ ꯆꯦꯡ ꯆꯔꯥ ꯐꯥꯗ꯭ꯔꯤꯉꯩꯁꯤꯗ ꯅꯪꯒꯤ ꯀꯣꯠꯂꯒ ꯄꯨꯒꯗꯧꯔꯤꯕ? ꯑꯗꯨꯒ ꯑꯩꯅ ꯀꯗꯥꯏꯗꯒꯤ ꯆꯦꯡ ꯂꯧꯔꯒ ꯄꯤꯖꯗꯧꯔꯤꯕ ꯃꯌꯥꯝꯁꯦ? ꯅꯪꯒ ꯅꯨꯡꯇꯤꯒꯤ ꯌꯨ ꯊꯛꯃꯤꯟꯅꯕ ꯅꯃꯥꯟꯅꯕ ꯁꯣꯟꯅꯤꯡꯗꯕ ꯃꯉꯥꯗꯣ, ꯃꯈꯣꯏ ꯃꯈꯣꯏꯒꯤ ꯅꯨꯄꯤꯁꯤꯡꯗꯨꯒ ꯑꯩꯈꯣꯏꯒ ꯆꯥꯛ ꯆꯥꯅꯒꯗꯧꯔꯤ꯫ ꯃꯈꯣꯏꯁꯨ ꯅꯨꯄꯤ ꯑꯣꯜꯂꯕꯅꯤꯅ ꯃꯌꯨꯝꯗꯒꯤ ꯍꯦꯟꯗꯣꯛꯇ꯭ꯔꯦꯌꯦ꯫ ꯃꯣꯏꯅ ꯊꯣꯛꯄ ꯃꯥꯏ ꯇꯧꯖꯍꯧꯔꯁꯅꯤꯅ ꯍꯥꯏꯅꯔꯕ꯫ ꯑꯗꯨꯅ ꯇꯥꯃꯣꯁꯨ ꯇꯥꯃꯣꯅ ꯊꯣꯛꯄ ꯇꯧꯍꯧꯔꯣ꯫ ꯑꯩꯈꯣꯏꯁꯨ ꯆꯥꯛ ꯆꯥꯅꯕ ꯊꯣꯛꯇꯧꯔꯕꯅꯤ꯫ ꯏꯃꯨꯡꯒꯤ ꯊꯕꯛ ꯏꯪꯈꯥꯡ, ꯑꯋꯥꯠ ꯑꯄꯥ ꯇꯥꯃꯣꯅ ꯂꯣꯏ ꯌꯦꯡꯁꯤꯜꯂꯒꯗꯕꯅꯤ ꯁꯤꯗꯒꯤꯗꯤ꯫ ꯑꯩꯈꯣꯏꯁꯨ ꯅꯣꯡꯉꯥꯟꯕꯗꯒꯤ ꯑꯦꯟꯖꯣꯏ ꯇꯧꯕ ꯌꯥꯏ ꯀꯩꯅꯣ, ꯇꯥꯃꯣ ꯍꯣꯏꯗꯧꯅ꯫ ꯍꯦ, ꯃꯤ ꯎꯁꯤꯠꯇꯕ, ꯃꯤ ꯎꯁꯤꯠꯇꯕ ꯇꯧꯔꯛꯀꯅꯨ꯫ ꯑꯗꯨꯒꯨꯝꯕ ꯃꯤ ꯎꯁꯤꯠꯇꯕꯒꯤ ꯅꯇꯧꯗꯣ ꯇꯧꯔꯛꯀꯅꯨꯅꯦ꯫ ꯈꯨꯄꯥꯛ ꯆꯥ ꯇꯣꯛꯀꯅꯤ ꯉꯁꯤ꯫ ꯇꯥꯃꯣ, ꯑꯩꯁꯦ ꯅꯨꯄꯥ ꯑꯣꯜꯂꯕꯅꯤ꯫ ꯑꯩꯅ ꯄꯥꯏꯔꯒ ꯂꯪꯕꯗꯅꯦ, ꯐꯛꯂꯥꯡꯗ ꯅꯞꯀꯗꯧꯔꯤꯕꯅꯤ꯫ ꯈꯠꯅꯕꯗꯤ ꯍꯧꯅꯔꯔꯣꯏꯁꯤ꯫ ꯄꯥꯡꯒꯟꯗꯣ ꯑꯩꯅ ꯇꯞꯇꯥꯏꯈꯩ ꯀꯜꯂꯕꯅꯤ ꯍꯧꯖꯤꯛꯇꯤ꯫ ꯑꯩꯒꯤ ꯄꯥꯡꯒꯜ, ꯍꯥꯏꯕꯗꯤ ꯅꯨꯄꯤ ꯑꯣꯏꯕꯤꯒꯤ ꯄꯥꯡꯒꯜꯗꯣ ꯇꯥꯃꯣꯗ ꯑꯣꯏꯔꯕꯅꯤ꯫ ꯇꯥꯃꯣꯁꯦ ꯅꯨꯄꯤ ꯑꯣꯜꯂꯕꯅꯤ꯫ ꯀꯥꯎꯗꯕ ꯐꯩ꯫ ꯑꯩ ꯆꯠꯂꯕꯅꯤ꯫ ꯍꯩꯃꯥ, ꯌꯥꯝ ꯎꯁꯤꯠꯇꯤꯌꯦ ꯁꯤꯗꯤ, ꯌꯥꯝ ꯎꯁꯤꯠꯇꯤꯌꯦ꯫ ꯑꯩꯅ ꯅꯍꯥꯟ ꯃꯈꯩ ꯇꯧꯕꯗꯣ ꯃꯥꯅ ꯑꯃꯨꯛꯀ ꯇꯧꯔꯛꯑꯗꯅ ꯈꯣꯏꯗꯧꯁꯦ ꯄ꯭ꯔꯣꯛ ꯄ꯭ꯔꯣꯛ ꯆꯥꯛꯏꯗꯀꯣ ꯑꯩꯗꯤ꯫ ꯀꯃꯥꯏꯅ ꯇꯧꯅꯤ ꯁꯤꯗꯤ? ꯏꯇꯥꯎ, ꯏꯇꯥꯎ, ꯏꯇꯥꯎ ꯆꯥꯎꯊꯣꯏ꯫ ꯑꯁ, ꯂꯩꯔꯣꯏꯗꯕꯅꯤ ꯁꯤꯁꯨ꯫ ꯏꯇꯥꯎ, ꯅꯪꯕꯨ ꯇꯥꯕ꯭ꯔꯣ? ꯑꯝꯇ ꯊꯣꯛꯂꯛꯑꯣꯃꯤ꯫ ꯑꯁ, ꯊꯣꯛꯂꯛꯑꯣꯏꯗꯕꯅꯤ ꯁꯤꯁꯨ꯫ ꯏꯁ, ꯀꯅꯥꯅꯣ ꯉꯥ ꯃꯔꯨꯝ ꯄꯨꯕꯤ ꯃꯥꯟꯕ ꯑꯃ ꯂꯥꯛꯏꯁꯤꯅ? ꯅꯪꯕꯨ ꯀꯅꯥꯅꯣ? ꯏꯇꯥꯎ, ꯃꯪꯂꯦꯝꯕꯅꯦ, ꯃꯪꯂꯦꯝꯕ꯫ ꯑꯩ ꯏꯀꯥꯏꯃꯟꯗꯅ ꯁꯤ ꯎꯞꯁꯜꯂꯒ ꯁꯣꯔꯣꯛꯇ ꯆꯦꯜꯂꯛꯏꯅꯦꯃꯤ ꯇꯨꯃꯤꯟꯅ꯫ ꯏꯇꯥꯎ ꯃꯪꯂꯦꯝꯕ꯫ ꯏꯇꯥꯎꯅ ꯅꯨꯄꯤ ꯑꯣꯟꯕꯁꯤꯗꯤ ꯆꯨꯔꯥꯟ ꯊꯥꯕꯕꯨ ꯃꯥꯜꯂꯝꯃꯦꯅꯦ ꯅꯪꯗꯤ꯫ ꯅꯀꯣꯏꯗꯨꯒ꯫ ꯅꯪꯅ ꯀꯌꯥꯝ ꯐꯖꯕ ꯃꯤꯅꯣ? ꯅꯪꯅ ꯈꯜꯂꯤꯕꯨ ꯅꯪꯒꯤ ꯅꯁꯛ ꯅꯇꯧꯗꯨ ꯐꯖꯔꯦ ꯁꯤꯔꯣ? ꯅꯪꯗꯤꯅꯦ, ꯍꯥꯏꯅꯤꯡꯗꯦ, ꯈꯪꯉꯕ? ꯌꯥꯝ ꯊꯤ ꯍꯥꯏꯅꯤꯡꯗꯦ꯫ ꯁꯛꯁꯤꯒ꯫ ꯍꯥ, ꯍꯣꯏ, ꯍꯣꯏ, ꯌꯥꯔꯦꯁꯦ, ꯇꯣꯛꯑꯁꯤ꯫ ꯑꯩꯁꯨ ꯐꯖꯕꯅ ꯂꯣꯏꯔꯦ ꯈꯪꯉꯤ ꯃꯤꯡꯁꯦꯟ ꯌꯦꯡꯕꯅꯤꯅ꯫ ꯑꯗꯨ ꯏꯇꯥꯎ, ꯑꯝꯇ ꯂꯧꯊꯣꯛꯑꯣ ꯀꯩꯗꯧꯔꯒꯦ ꯅꯪꯅ ꯎꯞꯁꯜꯂꯤꯕ ꯃꯌꯥꯝꯗꯣ? ꯅꯨꯡꯁꯥꯒ ꯁꯥꯕꯅꯦ, ꯐꯨꯜꯂꯒ ꯁꯤꯕ ꯇꯥꯔꯦ ꯃꯤ꯫ ꯐꯨꯜꯂꯒ ꯁꯤꯔꯗꯤ ꯅꯪ ꯏꯀꯥꯏꯔꯣꯏꯗ꯭ꯔꯣ? ꯑꯣꯝꯖꯜꯂꯤ ꯃꯌꯥꯝꯗꯣ ꯑꯝꯇ ꯂꯧꯊꯣꯛꯎꯁꯦ, ꯑꯝꯇ ꯂꯧꯊꯣꯛ꯫ ꯑꯩꯈꯣꯏ ꯅꯨꯄꯤꯁꯨ ꯂꯩꯇꯦ, ꯆꯥꯛ ꯆꯥꯅꯅꯦꯅ ꯆꯠꯈꯤ꯫ ꯑꯝꯇ ꯂꯧꯊꯣꯛꯑꯝꯃꯤ꯫ ꯏꯁ, ꯏꯇꯥꯎ, ꯍꯥꯏꯁꯨ ꯍꯥꯏꯕꯅꯤ, ꯅꯪꯒꯤ ꯅꯁꯛꯁꯦ ꯍꯦꯛ ꯎꯕꯗ ꯅꯨꯄꯤ ꯑꯉꯥꯡꯅ ꯀꯤꯒꯗꯕ ꯁꯛꯇꯥ ꯑꯃ ꯆꯦꯜꯂꯤꯅꯦ꯫ ꯅꯁꯝꯗꯨꯁꯨ ꯃꯌꯥꯝꯗꯒꯤ ꯊꯣꯏꯗꯣꯛ ꯍꯦꯟꯗꯣꯛꯅ ꯁꯥꯡꯉꯦꯗꯣ꯫ ꯕꯣꯕꯤꯂꯥ ꯆꯨꯏꯗ꯫ ꯑꯩꯅ ꯑꯃꯨꯛ ꯍꯥꯏꯅ ꯍꯥꯏꯅ ꯆꯨꯔꯥꯟ ꯊꯥꯕꯒꯨꯝꯕꯗꯤ ꯃꯥꯟꯗꯕꯅꯤ꯫ ꯁꯝꯅ ꯍꯥꯏꯔꯕꯗ ꯅꯨꯄꯤ ꯒꯨꯟꯗꯤꯒꯨꯝꯕ ꯃꯥꯟꯗ꯭ꯔꯣ? ꯀꯣꯏ ꯈꯨꯈꯥꯛꯀꯥꯁꯦ, ꯁꯝꯒꯥꯁꯦ, ꯕꯤꯟꯗꯤꯒ ꯂꯣꯜꯂꯗꯅ꯫ ꯐꯔꯦꯁꯦ, ꯏꯇꯥꯎꯅ ꯂꯥꯛꯏꯁꯦ ꯀꯩ ꯇꯥꯟꯅꯁꯦ ꯍꯥꯏꯅꯣ? ꯍꯣꯏ, ꯍꯣꯏ, ꯏꯁꯥ ꯑꯃꯨꯛ ꯐꯖꯕ ꯂꯩꯇꯦ ꯑꯗꯨꯅꯤ ꯅꯠꯇ꯭ꯔꯣ ꯅꯪ ꯇꯧꯏꯗꯣ? ꯑꯩꯒꯤꯅꯦ, ꯆꯦꯡ ꯊꯣꯡꯅꯤꯡꯉꯥꯏ ꯍꯧꯖꯤꯛ ꯀꯔꯤꯝ ꯂꯩꯍꯧꯗ꯭ꯔꯦ꯫ ꯅꯣꯏꯗꯒꯤ ꯆꯦꯡ ꯁꯦꯔ ꯑꯝꯇ ꯄꯨꯒꯦꯅ ꯂꯥꯛꯏꯅꯦ ꯑꯩꯒꯤꯁꯦ꯫ ꯑꯩꯈꯣꯏ ꯅꯨꯄꯤꯗꯣ ꯑꯩꯉꯣꯟꯗ ꯁꯥꯎꯔꯒꯅꯦ, ꯑꯩꯅ ꯅꯍꯥꯟꯉꯩ ꯇꯧꯕ ꯑꯗꯨꯃꯥꯏꯅ ꯇꯧꯅꯦꯅ ꯃꯥꯁꯨ ꯆꯥꯛ ꯆꯥꯅꯕ ꯆꯠꯈ꯭ꯔꯦ ꯃꯤ ꯂꯧꯕꯨꯛꯇ꯫ ꯆꯦꯡ ꯑꯃꯠꯇ ꯊꯝꯃꯝꯗꯦ꯫ ꯑꯉꯥꯡꯅ ꯃꯔꯣꯝ ꯀꯞꯍꯧꯕꯅꯦ, ꯆꯥꯛ ꯂꯥꯝꯃꯦ, ꯆꯥꯛ ꯂꯥꯝꯃꯦꯅ꯫ ꯅꯉꯣꯟꯗꯩ ꯆꯦꯡ ꯈꯤꯇ ꯄꯨꯒꯦꯅ ꯂꯥꯛꯏꯅꯦ ꯏꯇꯥꯎ꯫ ꯏꯇꯥꯎ, ꯀꯥꯏꯗꯩ ꯆꯦꯡꯅꯣ? ꯑꯩꯒꯤꯕꯨꯛ ꯆꯔꯥ ꯐꯥꯗꯗꯅ ꯊꯣꯡꯗ ꯂꯩꯔꯤꯅꯤ꯫ ꯀꯔꯤ ꯊꯣꯡꯖꯟꯁꯤꯒꯦꯅ ꯃꯌꯥꯟ ꯃꯌꯥꯟ ꯃꯌꯥꯝ ꯍꯥꯞꯆꯤꯜꯂꯒ ꯊꯣꯡꯉꯅꯤ ꯑꯩꯁꯨ꯫ ꯑꯩꯈꯣꯏ ꯅꯨꯄꯤꯅꯅꯦ, ꯃꯥꯏꯗꯤ ꯆꯥꯛ ꯍꯥꯞꯄꯨꯔꯅꯨ, ꯃꯥꯏ ꯁꯔꯨꯛ ꯄꯨꯔꯦ ꯀꯥꯏꯅꯒ ꯍꯥꯏꯔꯝꯃꯤꯅꯦ ꯑꯩꯉꯣꯟꯗ꯫ ꯆꯦꯡꯗꯨꯁꯨ ꯆꯔꯥ ꯐꯥꯗꯗꯅ ꯇꯧꯔꯤꯕ꯫ ꯑꯁ, ꯏꯇꯥꯎꯗ ꯄꯤꯒꯗꯕ ꯆꯦꯡꯁꯦ, ꯏꯇꯥꯎ, ꯑꯁ, ꯀꯩ ꯍꯥꯏꯗꯣꯏꯅꯣ ꯈꯪꯗ꯭ꯔꯦꯗ꯫ ꯐꯔꯛ ꯇꯥꯒꯗꯕ ꯃꯥꯜꯂꯤꯅꯦ, ꯏꯇꯥꯎ꯫ ꯑꯁ, ꯆꯔꯥ ꯍꯦꯟꯗꯣꯔꯕ ꯇꯧꯔꯤꯁꯤꯕꯣ? ꯏꯇꯥꯎ, ꯁꯤꯒꯤ ꯐꯤꯕꯝꯁꯤꯗ ꯑꯩꯅ ꯀꯃꯥꯏꯅ ꯗꯨꯀꯥꯟꯗꯒꯤ ꯄꯣꯠ ꯁꯣꯠꯂꯨꯗꯣꯏꯅꯣ? ꯀꯅꯥꯝꯇꯅꯁꯨ ꯅꯨꯡꯁꯤꯕꯤꯔꯔꯣꯏ꯫ ꯅꯨꯄꯤꯁꯤꯡꯁꯦ ꯌꯥꯝ ꯐꯠꯇꯦ꯫ ꯃꯈꯣꯏꯅ ꯑꯩꯈꯣꯏꯕꯨ ꯅꯨꯄꯤ ꯑꯣꯜꯍꯟꯗꯅ ꯀꯌꯥꯃꯨꯛ ꯌꯥꯝꯅ ꯑꯣꯠꯂꯤꯅꯣ ꯌꯦꯡꯉꯨꯅꯦ꯫ ꯅꯨꯄꯥ ꯑꯣꯏꯕꯒꯤ ꯄꯨꯟꯁꯤꯗꯣ ꯅꯨꯡꯉꯥꯏꯕꯅꯤꯗ꯫ ꯌꯨꯝꯗꯩ ꯃꯄꯥꯟ ꯊꯣꯛꯈ꯭ꯔꯒ ꯆꯥꯅꯤꯡ ꯊꯛꯅꯤꯡꯕ ꯆꯥꯔꯨꯕ, ꯌꯨꯝꯒꯤ ꯀꯔꯤꯒꯨꯝꯕꯤ ꯑꯝꯇ ꯌꯦꯡꯁꯤꯟꯗꯕꯅꯦ꯫ ꯍꯧꯖꯤꯛꯇꯤ ꯌꯨꯝꯗ ꯂꯩꯔꯕꯅꯤꯅꯅꯦ, ꯆꯥꯒꯦꯒ ꯊꯛꯀꯦꯒ ꯑꯗꯨ ꯄꯤꯌꯨꯒꯥꯅ ꯀꯗꯥꯏꯗꯒꯤꯅꯣ ꯑꯩꯅ ꯄꯤꯗꯣꯏꯁꯤꯕꯣ? ꯏꯇꯥꯎ, ꯃꯊꯥ ꯌꯥꯝ ꯁꯥꯏꯗ ꯌꯨꯝꯗ ꯂꯩꯕꯁꯦ꯫ ꯑꯩ ꯅꯨꯄꯤ ꯑꯣꯏꯅꯤꯡꯗꯕꯅ ꯂꯣꯏꯔꯦꯕ ꯑꯩ꯫ ꯃꯪꯂꯦꯝꯕ, ꯅꯨꯄꯤ ꯑꯣꯜꯂꯤꯕꯁꯦ ꯅꯨꯄꯤꯁꯤꯡꯅ ꯅꯠꯇꯦ꯫ ꯂꯥꯏ ꯑꯣꯏ ꯃꯤ ꯑꯣꯏ ꯇꯧꯕ ꯆꯤꯡ ꯃꯇꯣꯟꯗ ꯒꯨꯔꯨꯗꯦꯕ ꯑꯅ ꯑꯃ ꯂꯩꯕꯗꯣ, ꯃꯥꯅꯅꯦꯕ ꯊꯣꯛꯍꯜꯂꯤꯁꯦ꯫ ꯃꯃꯥꯡꯗꯁꯨ ꯑꯃꯨꯔꯛ ꯊꯣꯛꯈ꯭ꯔꯦꯅ ꯋꯥꯔꯤꯅꯩꯗꯅ, ꯑꯩꯈꯣꯏꯅ ꯑꯉꯥꯡ ꯑꯣꯏꯔꯤꯉꯩꯗ꯫ ꯊꯥꯏꯅ ꯑꯩꯈꯣꯏ ꯄꯥꯕ ꯍꯣꯏꯁꯨ ꯌꯥꯎꯋꯦꯅ ꯍꯥꯏ ꯅꯨꯄꯤ ꯑꯣꯟꯕꯗ꯫ ꯃꯗꯨꯒꯤ ꯃꯔꯝꯁꯤ ꯅꯨꯄꯤꯒꯤ ꯃꯇꯦꯡ ꯄꯥꯡꯅꯤꯡꯗꯕ, ꯅꯨꯄꯤꯗ ꯑꯋꯥꯕ ꯁꯨꯝ ꯄꯤꯁꯟꯕ, ꯅꯨꯄꯥꯁꯤꯡꯅ ꯁꯨ ꯅꯣꯝꯗꯕꯤꯗ ꯅꯨꯡꯉꯥꯏꯅ ꯂꯩꯊꯣꯛꯄ, ꯁꯤꯗꯒꯤꯅꯦꯁꯨ ꯍꯥꯏ꯫ ꯑꯁ, ꯑꯩꯈꯣꯏ ꯅꯨꯄꯤꯒꯤ ꯃꯇꯦꯡ ꯄꯥꯡꯉꯝꯃꯗꯤ ꯁꯨꯃꯥꯏꯅ ꯊꯣꯛꯑꯝꯃꯣꯏꯗꯕꯅꯤꯕꯣ꯫ ꯒꯨꯔꯨꯗꯦꯕꯗ ꯆꯠꯂꯒ ꯍꯥꯏꯖꯒꯗꯕꯁꯨ ꯐꯨꯔꯛꯀꯗꯕ ꯃꯥꯜꯂꯦ, ꯑꯩꯈꯣꯏꯅ ꯇꯧꯔꯨꯔꯤꯕꯁꯤꯡꯗꯣ ꯎꯕꯗ꯫ ꯏꯇꯥꯎ, ꯑꯩꯈꯣꯏꯅ ꯅꯨꯄꯤ ꯑꯣꯜꯂꯛꯏꯁꯦ ꯅꯨꯃꯤꯠ 10ꯅꯤ ꯁꯨꯔꯛꯀꯗꯧꯔꯦ꯫ ꯉꯁꯤ ꯅꯨꯃꯤꯠ 9ꯅꯤ ꯁꯨꯕ ꯑꯣꯏꯔꯝꯒꯅꯤ꯫ ꯆꯔꯥ ꯅꯥꯝꯃꯗ ꯆꯥꯔ ꯆꯥꯔꯒ ꯂꯦꯜꯂꯛꯄꯅꯦ꯫ ꯉꯁꯤꯗꯤ ꯆꯔꯥ ꯍꯦꯟꯒꯗꯧꯔꯦ꯫ ꯁꯦꯜꯁꯨ ꯑꯃꯠꯇ ꯂꯩꯇꯦ꯫ ꯀꯔꯤ ꯇꯧꯒꯗꯕꯅꯣ ꯈꯪꯗ꯭ꯔꯦꯗ꯫ ꯑꯩꯒꯤ ꯅꯨꯄꯤꯁꯨꯅꯦ, ꯅꯍꯥꯟ ꯃꯈꯩ ꯑꯩꯅ ꯇꯧꯕ ꯑꯗꯨꯃꯥꯏꯅ ꯑꯗꯨꯝ ꯇꯧ ꯂꯩꯔꯦ ꯃꯥ꯫ ꯄꯩꯁꯥ ꯇꯥꯜꯂꯨꯁꯨ ꯌꯥꯗ꯭ꯔꯦ, ꯐꯤ ꯁꯥꯎ ꯍꯥꯏꯕꯁꯨ ꯌꯥꯗ꯭ꯔꯦ꯫ ꯑꯩꯈꯣꯏꯗꯤ ꯐꯤ ꯁꯥꯕ ꯍꯩꯕꯁꯨ ꯅꯠꯇꯦ꯫ ꯀꯔꯤꯅꯣ ꯇꯧꯗꯣꯏꯁꯤꯕꯣ? ꯏꯆꯥꯁꯤꯡꯗꯣ ꯆꯔꯥ ꯍꯦꯟꯕ ꯇꯥꯔꯦ꯫ ꯃꯣꯏꯗ ꯅꯠꯇꯅ ꯑꯩꯁꯨ ꯍꯦꯟꯕ ꯇꯥꯔꯦ, ꯏꯇꯥꯎ꯫ ꯃꯪꯂꯦꯝꯕ, ꯑꯩꯁꯨ ꯉꯁꯥꯏꯗꯒꯤ ꯈꯜꯂꯝꯃꯤꯕꯅꯦ, ꯑꯩꯒꯤ ꯅꯨꯄꯤꯅ ꯀꯌꯥꯝ ꯋꯥꯅ ꯏꯃꯨꯡ ꯃꯅꯨꯡ ꯄꯨꯔꯝꯕꯒꯦ ꯍꯥꯏꯕꯗꯣ꯫ ꯑꯩ ꯈꯪꯉꯦ ꯍꯧꯖꯤꯛꯇꯤ꯫ ꯅꯨꯄꯤꯗꯒꯤ ꯅꯨꯄꯥꯅ ꯀꯟꯕꯁꯦ ꯁꯔꯨꯛ ꯑꯍꯨꯝ ꯊꯣꯛꯅ ꯍꯦꯜꯂꯝꯒꯅꯤ꯫ ꯑꯗꯨꯕꯨ ꯁꯣꯟꯈ꯭ꯔꯕ ꯃꯈꯣꯏꯅ ꯑꯩꯈꯣꯏ ꯊꯥꯛꯄꯗꯤ ꯉꯝꯃꯒ, ꯑꯩꯈꯣꯏꯅ ꯁꯨ ꯅꯣꯝꯗꯨꯅ ꯃꯈꯣꯏꯕꯨ ꯅꯨꯡꯉꯥꯏꯍꯟꯕꯗꯤ ꯀꯔꯤꯒꯤ ꯉꯝꯃꯣꯏ? ꯀꯔꯤꯒꯤ ꯑꯋꯥꯠꯄ ꯂꯩꯒꯗꯧꯔꯤꯕꯅꯣ? ꯑꯩꯈꯣꯏꯅ ꯁꯨ ꯅꯣꯝꯕ ꯋꯥꯠꯄꯗꯨꯅꯕꯨ ꯂꯥꯏꯔꯕ ꯍꯥꯏꯕꯗꯣ ꯑꯣꯏꯔꯤꯕꯅꯤ꯫ ꯂꯦꯞꯄꯒ ꯉꯝꯁꯤꯜꯂꯛꯇ꯭ꯔꯦꯗ꯫ ꯐꯝꯃꯒ ꯋꯥꯔꯤ ꯁꯥꯁꯦ꯫ ꯅꯪꯒꯤꯗꯤ ꯆꯦꯡ ꯆꯔꯥ ꯐꯥꯗꯕ ꯈꯛꯇꯅꯤ꯫ ꯉꯔꯥꯡ ꯅꯍꯥꯟꯒꯗꯣ ꯆꯥꯔꯝꯅꯤ꯫ ꯑꯩꯗꯤꯅꯦ, ꯆꯔꯥ ꯅꯥꯝꯃ ꯆꯥꯔꯤꯅꯤ꯫ ꯑꯗꯨꯁꯨ ꯄꯨꯛ ꯊꯟꯕꯣꯏ ꯊꯟꯗꯕꯣꯏ꯫ ꯐꯝꯃꯒ ꯁꯥꯔꯁꯦ꯫ ꯑꯩ ꯉꯝꯗ꯭ꯔꯦ, ꯑꯩ ꯉꯝꯗ꯭ꯔꯦ꯫ ꯐꯝꯃꯒ ꯁꯥꯔꯁꯦ꯫ ꯏꯇꯥꯎ, ꯑꯩ ꯏꯁꯤꯡ ꯂꯧꯊꯣꯛꯎꯒꯦ꯫ ꯈꯔ ꯊꯛꯆꯜꯂꯣ, ꯐꯅꯕ꯫ ꯑꯁ, ꯌꯥꯔꯦ, ꯅꯪꯒꯤ ꯏꯁꯤꯡꯗꯣ ꯊꯛꯇ꯭ꯔꯁꯨ ꯌꯥꯔꯦ꯫ ꯏꯁꯤꯡꯗꯤꯅꯦ ꯃꯍꯤꯅꯦ, ꯃꯍꯤꯗꯤꯅꯦ ꯃꯍꯤ ꯑꯣꯏꯅ ꯑꯗꯨꯝ ꯆꯠꯈ꯭ꯔꯅꯤ꯫ ꯌꯥꯔꯦ, ꯊꯛꯇ꯭ꯔꯁꯨ ꯌꯥꯔꯦ꯫ ꯑꯗꯨꯗꯤ ꯑꯝꯍꯥꯅꯦ, ꯑꯝꯍꯥ꯫ ꯉꯥꯛꯇ ꯐꯝꯒꯦ, ꯂꯥꯛꯑꯣ꯫ ꯏꯇꯥꯎ, ꯑꯩꯈꯣꯏꯅ ꯅꯨꯄꯤ ꯁꯨꯝ ꯑꯣꯜꯂꯒ ꯂꯩꯔꯗꯤꯅꯦ, ꯁꯣꯏꯗꯅꯒꯤ ꯁꯤꯕ ꯇꯥꯔꯦ꯫ ꯀꯔꯤꯅꯣ ꯑꯝꯇ ꯈꯟꯅꯁꯤ, ꯀꯩꯗꯧꯔꯒꯦ? ꯍꯥꯏꯒꯨꯝꯗꯅ ꯁꯨꯃꯥꯏꯅ ꯅꯨꯄꯤ ꯑꯣꯜꯂꯒ ꯆꯔꯥ ꯍꯦꯟ ꯍꯦꯟꯗꯅ ꯁꯨꯝ ꯍꯤꯡꯉꯗꯤ ꯑꯩꯈꯣꯏ ꯊꯨꯅ ꯁꯤꯔꯅꯤꯕꯣ꯫ ꯊꯕꯛ ꯁꯨ ꯅꯣꯝꯕꯁꯨ ꯌꯥꯗꯒꯨꯝ ꯇꯧ꯫ ꯏꯇꯥꯎ, ꯉꯁꯤꯗꯤ ꯑꯩ ꯅꯨꯄꯤ ꯑꯃ ꯑꯣꯏꯅ ꯅꯨꯄꯤ ꯑꯃꯗ ꯐꯥꯎꯔꯝꯒꯗꯕ ꯑꯋꯥꯕ ꯆꯩꯅꯥꯗꯣ ꯑꯩꯉꯣꯟꯗ ꯐꯥꯎꯕꯒꯨꯝ ꯇꯧꯏ꯫ ꯃꯄꯨꯔꯣꯏꯕ ꯑꯃꯒꯤ ꯃꯔꯨꯝ ꯊꯨꯞꯅ ꯃꯅꯤꯡ ꯇꯝꯅ ꯍꯤꯡꯖꯒꯗꯕꯗꯣ꯫ ꯑꯁ, ꯀꯔꯤꯅꯣ ꯂꯩꯒ ꯇꯠꯁꯜꯂꯛꯑꯦ ꯁ꯭ꯋꯥꯏ ꯃꯇꯥꯡꯁꯦ, ꯁꯦꯠ ꯑꯣꯏꯔꯀꯥꯟꯁꯤꯗ꯫ ꯃꯄꯨꯔꯣꯏꯕ ꯑꯃꯒꯤ ꯅꯨꯡꯁꯤ ꯃꯤꯠꯌꯦꯡꯈꯥꯗ ꯃꯅꯤꯡ ꯇꯝꯅ ꯂꯩꯖꯒꯗꯕꯗꯣ ꯑꯩꯅ ꯐꯪꯍꯟꯗ꯭ꯔꯦ꯫ ꯑꯩ ꯉꯁꯤꯗꯤ ꯈꯪꯉꯦ, ꯑꯋꯥꯠꯄꯅ ꯄꯤꯛ ꯊꯜꯂꯕ ꯑꯩꯒꯤ ꯏꯃꯨꯡꯒꯤ꯫ ꯑꯁ, ꯈꯪꯗ꯭ꯔꯦꯗ ꯀꯔꯤ ꯍꯥꯏꯗꯣꯏꯅꯣ꯫ ꯏꯇꯥꯎ, ꯑꯩ ꯅꯨꯄꯥ ꯑꯣꯜꯂꯒꯦ꯫ ꯑꯗꯨꯒꯅꯦ, ꯊꯕꯛ ꯁꯨ ꯅꯣꯝꯃꯒ ꯑꯩꯒꯤ ꯏꯃꯨꯡ ꯃꯅꯨꯡꯁꯦ ꯑꯝꯇꯗꯤ ꯅꯨꯡꯉꯥꯏꯍꯟꯒꯦꯅ ꯈꯜꯂꯤ꯫ ꯑꯩ ꯅꯨꯄꯤ ꯑꯃ ꯑꯣꯏꯅꯅꯦ, ꯑꯩ ꯌꯥꯝ ꯅꯨꯡꯉꯥꯏꯇ꯭ꯔꯦꯕ꯫ ꯑꯣꯟꯊꯣꯛꯅ ꯄꯥꯝꯃꯨꯈ꯭ꯔꯦꯗ꯫ ꯃꯇꯝ ꯑꯃꯗ ꯑꯩꯅ ꯃꯥꯡꯍꯟꯈꯤꯕ ꯃꯇꯝ ꯃꯌꯥꯝꯗꯣ꯫ ꯃꯇꯝꯗ ꯅꯠꯇꯦ, ꯁꯦꯜꯁꯨ ꯃꯥꯡꯍꯟꯕ, ꯍꯛꯆꯥꯡꯁꯨ ꯃꯥꯡꯍꯟꯕ꯫ ꯃꯇꯝꯗꯨꯗ ꯑꯩꯅ ꯃꯇꯝ ꯃꯥꯡꯍꯟꯗꯕꯤꯗ ꯂꯨꯄꯥ 100ꯇꯪ ꯅꯣꯡꯃꯒꯤ ꯊꯣꯛꯑꯕꯁꯨ ꯊꯥ ꯑꯃꯗꯗꯤ ꯂꯨꯄꯥ 300ꯅꯤ꯫ ꯂꯨꯄꯥ 300, ꯁꯣꯔꯤ, ꯂꯨꯄꯥ 3000ꯅꯤ꯫ ꯂꯨꯄꯥ 3000ꯗꯨ ꯆꯦꯡ ꯕꯦꯈꯥꯏ ꯑꯅꯤꯗꯤ ꯐꯪꯅꯤ ꯍꯥꯏꯕ꯫ ꯑꯁ, ꯑꯣꯟꯊꯣꯛꯅ ꯄꯥꯝꯃꯨꯈ꯭ꯔꯦꯗ꯫ ꯑꯩꯒꯤ ꯅꯨꯄꯤꯅ ꯉꯝꯗ ꯉꯝꯗ ꯐꯤ ꯂꯣꯜꯂꯒ ꯑꯩꯁꯦ ꯊꯥꯛꯑꯝꯃꯤꯕꯅꯤꯀꯣ꯫ ꯑꯣꯟꯊꯣꯛꯅ ꯏꯀꯥꯏꯖꯈ꯭ꯔꯦꯗ꯫ ꯑꯁ, ꯏꯀꯥꯏꯈ꯭ꯔꯦꯕꯣ꯫ ꯏꯇꯥꯎ, ꯅꯨꯄꯥ ꯑꯃ ꯑꯣꯏꯅ ꯄꯟꯖꯥꯎ ꯁꯨꯗꯨꯅ ꯆꯤꯡꯖꯥꯎꯒꯨꯝ ꯂꯦꯞꯇꯨꯅ ꯑꯩꯈꯣꯏꯒꯤ ꯅꯨꯡꯁꯤ ꯃꯤꯠꯌꯦꯡꯈꯥꯗ ꯃꯈꯣꯏꯕꯨ ꯅꯨꯡꯉꯥꯏꯅ ꯊꯝꯕꯤꯒꯗꯕꯅꯤ꯫ ꯑꯩꯈꯣꯏꯅ ꯇꯧꯔꯤꯁꯦ ꯌꯥꯝ ꯂꯥꯜꯂꯦ꯫ ꯏꯇꯥꯎ, ꯅꯪꯁꯨ ꯅꯨꯄꯤ ꯑꯃꯅ ꯋꯥꯔꯝꯒꯗꯕꯗꯣ ꯐꯖꯅ ꯈꯪꯉꯕꯅꯤꯅ, ꯏꯇꯥꯎ, ꯑꯩꯈꯣꯏ ꯁꯨꯃꯥꯏꯅ ꯂꯩꯔꯒꯨꯝꯁꯦ꯫ ꯑꯩꯈꯣꯏ ꯒꯨꯔꯨꯗꯨꯗ ꯂꯥꯜꯂꯦ ꯍꯥꯏꯗꯨꯅ ꯍꯥꯏꯖꯔꯨꯔꯁꯤ꯫ ꯑꯗꯨ ꯅꯠꯇ꯭ꯔꯕꯗꯤ ꯑꯩꯈꯣꯏ ꯁꯨꯃꯥꯏꯅ ꯅꯨꯄꯤ ꯑꯣꯟꯗꯨꯅ ꯁꯨꯝ ꯂꯩꯔꯅꯤ, ꯏꯇꯥꯎ꯫ ꯏꯇꯥꯎ, ꯒꯨꯔꯨꯗꯨꯒꯤ ꯃꯅꯥꯛꯇ ꯆꯠꯂꯒ ꯍꯥꯏꯖꯔꯨꯔꯁꯦ꯫ ꯑꯃꯨꯛ ꯍꯟꯅ ꯑꯩꯈꯣꯏ ꯅꯨꯄꯤꯕꯨ ꯋꯥꯍꯜꯂꯔꯣꯏ꯫ ꯅꯤꯁꯥ ꯆꯥꯁꯤꯟꯗꯨꯅ ꯅꯨꯄꯤ ꯑꯉꯥꯡꯗ ꯑꯣꯠꯄ ꯅꯩꯕ ꯇꯧꯔꯔꯣꯏ꯫ ꯊꯕꯛ ꯁꯨ ꯅꯣꯝꯗꯨꯅ ꯃꯈꯣꯏꯕꯨ ꯆꯦꯛꯁꯤꯟꯅ ꯁꯦꯟꯅꯔꯒꯦ ꯍꯥꯏꯗꯨꯅ ꯍꯥꯏꯖꯔꯁꯤ꯫ ꯁꯤ ꯑꯣꯏꯔꯗꯤ ꯌꯥꯔꯛꯄꯁꯨ ꯌꯥꯏ꯫ ꯏꯇꯥꯎ, ꯊꯃꯣꯏ ꯁꯦꯡꯅ ꯍꯥꯏꯖꯁꯤ꯫ ꯊꯃꯣꯏ ꯁꯦꯡꯅꯕꯨ ꯍꯥꯏꯔꯗꯤ ꯀꯩꯗꯧꯕꯒꯤ ꯌꯥꯔꯣꯏꯗꯣꯏꯅꯣ? ꯍꯣꯏ ꯏꯇꯥꯎ, ꯑꯗꯨꯃꯥꯏꯅ ꯍꯦꯛꯇ ꯍꯥꯏꯖꯔꯁꯦ꯫ ꯑꯩꯈꯣꯏ ꯊꯕꯛ ꯁꯨꯅꯤꯡꯗꯕ ꯌꯨ ꯉꯥꯎꯕ ꯄꯥꯔꯇꯤꯁꯤꯡꯁꯦ ꯄꯨꯂꯞ ꯈꯣꯝꯃꯒ ꯒꯨꯔꯨꯗꯨꯒꯤ ꯃꯅꯥꯛꯇ ꯆꯠꯂꯒ ꯍꯦꯛꯇ ꯍꯥꯏꯖꯔꯨꯔꯁꯦ꯫ ꯑꯗꯣ ꯏꯇꯥꯎ, ꯑꯩꯗꯤ ꯊꯃꯣꯏ ꯁꯦꯡꯅ ꯍꯥꯏꯔꯅꯤ, ꯅꯪꯁꯨ ꯊꯃꯣꯏ ꯁꯦꯡꯅ ꯍꯥꯏꯌꯨꯀꯣ꯫ ꯑꯗꯣ ꯅꯣꯏ ꯅꯨꯄꯤꯅ ꯆꯦꯛꯀꯣꯟꯗ ꯆꯠꯂꯒ ꯊꯕꯛ ꯁꯨꯔꯨꯕꯒꯤ ꯄꯩꯁꯥ, ꯑꯗꯒꯤ ꯃꯤꯒꯤ ꯎꯁꯣꯞꯀꯤ ꯀꯩꯒꯤ ꯀꯣꯟ ꯐꯦꯡꯉꯨꯕꯒꯤ ꯄꯩꯁꯥ, ꯑꯗꯒꯤ ꯐꯤ ꯁꯨꯔꯨꯕꯒꯤ ꯄꯩꯁꯥꯗꯣ ꯅꯪꯅ ꯃꯨꯜꯂ ꯃꯨꯜꯂꯒ ꯍꯦꯛ ꯍꯦꯛ ꯌꯨ ꯊꯛꯇꯣꯛꯄꯗꯣ, ꯑꯗꯨ ꯇꯧꯔꯅꯨꯀꯣ꯫ ꯑꯩ ꯌꯦꯡꯕ ꯅꯨꯡꯉꯥꯏꯇꯦꯕ꯫ ꯍꯥꯏ ꯍꯥꯏꯅ ꯑꯩꯅ ꯑꯃꯨꯛ ꯑꯩꯈꯣꯏ ꯅꯨꯄꯤꯒꯤ ꯕꯦꯒꯇꯒꯤ ꯍꯨꯔꯥꯜꯂ ꯊꯛꯄꯅꯤ꯫ ꯅꯪꯅ ꯍꯦꯛꯇ ꯕꯦꯒꯇꯒꯤ ꯃꯨꯟꯕꯤ ꯁꯦꯡꯒꯥꯎꯗꯒꯤ, ꯑꯗꯨꯁꯨ ꯁꯣꯔꯣꯛꯇ꯫ ꯑꯩꯈꯣꯏꯅ ꯇꯧꯔꯤꯁꯦ ꯌꯥꯝ ꯐꯠꯇ꯭ꯔꯕꯖꯥꯠꯅꯤ꯫ ꯏꯇꯥꯎ, ꯆꯦꯡ ꯈꯔ ꯂꯩꯔꯤꯁꯦ, ꯀꯩꯅꯣ ꯄꯪꯍꯥꯞꯇ ꯍꯥꯞꯆꯜꯂꯁꯦ, ꯃꯅꯥ ꯃꯁꯤꯡ, ꯀꯕꯣꯛ ꯅꯥꯄꯤ ꯀꯩꯀꯥ ꯄꯨꯛ ꯊꯟꯅꯅꯕ꯫ ꯄꯨꯛ ꯊꯜꯂꯦꯗꯅ, ꯅꯣꯏꯁꯨ ꯆꯔꯥ ꯍꯦꯟꯗ꯭ꯔꯦꯗꯅ꯫ ꯑꯩꯈꯣꯏ ꯆꯦꯡ ꯆꯔꯥ ꯐꯥꯗꯕꯁꯦ ꯍꯦꯛꯇ ꯌꯥꯝꯅꯕ ꯊꯣꯡꯖꯤꯜꯂꯁꯤ ꯏꯇꯥꯎ꯫ ꯂꯥꯛꯑꯣ, ꯍꯦꯛꯇ ꯊꯣꯡꯉꯨꯔꯁꯦ꯫ ꯍꯣꯏ ꯏꯇꯥꯎ, ꯚꯤꯝꯅ ꯈꯦꯆꯤ ꯊꯣꯡꯕꯗꯣ ꯑꯗꯨꯒꯤ ꯇꯥꯏꯞꯇ ꯍꯦꯛꯇ ꯇꯧꯔꯁꯦ꯫ ꯑꯔꯩ ꯑꯔꯩ ꯄꯪꯍꯥꯞꯇ ꯍꯥꯞꯆꯤꯜꯂꯁꯦ ꯏꯇꯥꯎ꯫ ꯑꯗꯨꯒ ꯆꯥꯃꯤꯟꯅꯔꯁꯦ꯫ ꯑꯗꯨ ꯂꯣꯏꯕꯒ ꯒꯨꯔꯨꯗꯨꯒꯤ ꯃꯅꯥꯛꯇ ꯆꯠꯂꯒ ꯍꯦꯛꯇ ꯍꯥꯏꯖꯔꯨꯔꯁꯦ꯫ ꯀꯟꯖꯥ ꯈꯔ ꯈꯔꯇꯪ ꯊꯛꯆꯕ, ꯅꯨꯄꯤꯒꯤ ꯃꯇꯦꯡ ꯄꯥꯡꯕ, ꯃꯔꯝ ꯃꯣꯛꯈ꯭ꯔꯕ ꯑꯩꯕꯨ ꯅꯨꯄꯤ ꯍꯦꯛꯇ ꯑꯣꯟꯊꯣꯛꯄꯤꯅꯦ꯫ ꯃꯤꯆꯪ ꯃꯤꯈꯥꯏꯗꯤ ꯅꯥꯏꯈ꯭ꯔꯕ꯫ ꯑꯗꯨꯕꯨꯗꯤ ꯑꯩ ꯈꯛꯇ ꯅꯠꯇꯦꯗ꯫ ꯒꯨꯔꯨꯗꯨ ꯆꯥꯎꯅ ꯅꯨꯄꯤ ꯑꯣꯜꯍꯧꯔꯕꯅꯤ꯫ ꯀꯌꯥꯝ ꯀꯨꯏꯅꯅꯣꯅꯦ ꯁꯨꯃꯥꯏꯅ ꯁꯝ ꯁꯥꯡꯗꯅ ꯂꯩꯗꯣꯏꯁꯤꯕꯣ? ꯁꯝꯁꯦ ꯀꯛꯊꯠꯀꯦꯅ ꯀꯥꯇꯤꯅ ꯀꯛꯎꯕꯅꯤ꯫ ꯀꯥꯇꯤꯗꯨꯕꯨ ꯃꯌꯥ ꯇꯥꯏꯅꯦ꯫ ꯂꯥꯏꯅ ꯄꯤꯔꯛꯄꯒꯤ ꯑꯣꯏꯕꯖꯥꯠꯅꯤꯗ꯫ ꯁꯝ ꯀꯛꯀꯦꯁꯨ ꯌꯥꯗꯦ꯫ ꯑꯁ, ꯋꯥ ꯌꯥꯝ ꯆꯤꯜꯂꯦ꯫ ꯍꯅꯨꯊꯪꯁꯤꯗ ꯋꯥꯈ꯭ꯔꯦ ꯑꯣꯟꯊꯣꯛꯅ꯫ ꯂꯧꯕꯨꯛ ꯃꯌꯥꯏꯗ ꯂꯩꯔꯤꯕꯁꯤ ꯆꯥꯎꯊꯣꯏ ꯍꯣꯏ, ꯃꯪꯂꯦꯝꯕ ꯍꯣꯏꯒꯤ ꯅꯨꯄꯤꯁꯤꯡ ꯅꯠꯇ꯭ꯔꯥꯅꯦ? ꯃꯈꯣꯏꯒꯤꯁꯤ ꯆꯥꯛꯆꯥ ꯍꯩꯖꯥꯟꯅꯔꯤꯕ ꯍꯥꯏꯕꯗꯨ ꯑꯣꯏꯔ ꯃꯥꯜꯂꯦ꯫ ꯀꯔꯤꯅꯣ? ꯅꯨꯄꯥꯅ ꯅꯨꯄꯤ ꯑꯣꯜꯂꯒ ꯍꯔꯥꯎꯕꯒꯤ ꯆꯥꯛ ꯆꯥꯅꯔꯤꯕ꯭ꯔꯥ? ꯃꯄꯥ ꯌꯥꯝꯕꯤ ꯃꯆꯥꯁꯤꯡꯁꯦ꯫ ꯁ꯭ꯌꯥ! ꯑꯁꯨꯛ ꯂꯨꯔꯕ ꯃꯅꯤꯄꯨꯔꯒꯤ ꯐꯤꯕꯝꯁꯤꯗ ꯃꯈꯣꯏꯅ ꯆꯥꯛꯀ ꯆꯥꯅꯔꯗꯅ ꯀꯔꯤ ꯊꯣꯛꯑꯦꯅ ꯆꯥꯅꯔꯤꯕ? ꯅꯨꯡ ꯊꯥꯒꯦ ꯈꯪꯅꯤ꯫ ꯑꯣꯏ, ꯀꯅꯥꯅꯣ ꯅꯨꯡ ꯊꯥꯔꯛꯏꯗꯣ? ꯎꯁꯤꯠ ꯊꯑꯣꯏꯗꯕ꯫ ꯅꯥꯕ ꯅꯣꯏ ꯁꯤꯅꯤꯌꯦ꯫ ꯑꯩꯈꯣꯏꯁꯦ ꯊꯥꯏꯅꯒꯤ ꯅꯨꯄꯤꯒꯤ ꯄꯥꯡꯒꯜ ꯅꯠꯇꯦꯀꯣ, ꯅꯨꯄꯥꯒꯤ ꯄꯥꯡꯒꯜꯅꯤ ꯌꯥꯎꯔꯤꯁꯦ꯫ ꯑꯃꯨꯛ ꯊꯥꯕꯗꯅꯦ ꯅꯨꯃꯤꯠ ꯌꯧꯅꯤ꯫ ꯀꯅꯥꯅꯣ ꯈꯪꯗꯦ, ꯊꯑꯣꯏꯅ ꯊꯥꯔꯛꯄ ꯃꯥꯜꯂꯤ ꯃꯥꯒꯤ ꯅꯨꯡꯁꯦ꯫ ꯑꯩꯈꯣꯏꯗ ꯊꯥꯒꯦ ꯌꯥꯎꯅ ꯊꯥꯕ ꯑꯣꯏꯔꯝꯅꯦꯕ꯫ ꯀꯅꯥꯅꯣ ꯊꯤꯔꯨꯁꯤꯔꯣ? ꯑꯗꯨꯒ ꯐꯨꯗꯠꯁꯤꯔꯣ? ꯄꯥꯡꯒꯜ ꯈꯔ ꯀꯜꯂꯤꯉꯩꯁꯤꯗ꯫ ꯃꯦꯝꯆꯥ, ꯃꯥꯟꯅꯔꯨꯅꯨ꯫ ꯑꯩ ꯋꯥ ꯑꯃ ꯍꯥꯏꯒꯦ꯫ ꯍꯌꯦꯡ ꯑꯩꯈꯣꯏꯅ ꯅꯨꯄꯤ ꯑꯃꯨꯛ ꯑꯣꯜꯂꯛꯑꯕ ꯃꯇꯝꯗ, ꯃꯈꯣꯏꯅ ꯅꯨꯄꯥꯒꯤ ꯐꯝꯗ ꯍꯟꯖꯤꯟꯈ꯭ꯔꯒ ꯑꯩꯈꯣꯏꯗ ꯑꯃꯨꯛ ꯂꯃꯟ ꯈꯨꯝꯃꯗꯤ ꯀꯃꯥꯏꯅ ꯇꯧꯕ? ꯑꯗꯨꯅꯅꯦ, ꯃꯥꯟꯅꯔꯨꯅꯨ꯫ ꯂꯥꯛꯑꯣ, ꯑꯩꯈꯣꯏꯗ ꯀꯜꯂꯛꯇꯅ ꯇꯧꯔꯤꯅꯦ꯫ ꯃꯣꯏ ꯅꯨꯄꯤ ꯑꯣꯟꯕꯒꯤ ꯁꯥꯎꯅꯤꯡꯗꯅ ꯊꯥꯔꯛꯑꯝꯕ ꯑꯣꯏꯔꯝꯕꯁꯨ ꯌꯥꯏ꯫ ꯃꯋꯥꯗ ꯂꯧꯔꯨꯅꯨꯁꯦ꯫ ꯂꯥꯛꯑꯣ, ꯆꯥꯛ ꯂꯣꯏꯔꯦꯌꯦ, ꯆꯥꯊꯣꯛꯎꯔꯁꯤ ꯂꯥꯛꯑꯣ꯫ ꯏꯆꯦ, ꯅꯪ ꯆꯪꯉꯝꯃꯣ꯫ ꯐꯨꯗ꯭ꯔꯁꯨ ꯀꯤꯅꯅꯕ ꯈꯔ ꯑꯝꯇ ꯂꯥꯎꯔꯝꯒꯦ꯫ ꯏꯆꯦ ꯆꯪꯉꯝꯃꯣ, ꯑꯩ ꯑꯝꯇ ꯂꯥꯎꯔꯝꯒꯦꯕ꯫ ꯃꯁꯤꯗꯤ ꯃꯉꯥꯎ ꯂꯥꯏꯃ ꯊꯤꯈ꯭ꯔꯦꯗ꯫ ꯑꯣꯏ, ꯅꯨꯡ ꯊꯣꯝꯃꯛꯏꯕ ꯃꯤꯗꯣ ꯑꯩꯅ ꯀꯩꯒꯨꯝꯕ ꯎꯔꯕ, ꯐꯥꯔꯒꯅꯦ, ꯈꯨꯕꯥꯛ ꯃꯌꯥꯏꯗ ꯈꯥꯏꯅꯤ ꯅꯣꯏꯕꯒꯨꯝ ꯅꯣꯏꯔꯒꯅꯦ, ꯌꯥꯔꯤꯗ ꯎꯝꯊꯠꯀꯗꯕꯅꯤꯍꯦ꯫ ꯏꯁ, ꯈꯣꯟꯗꯥꯁꯤꯗꯤ ꯑꯩꯕꯨ ꯈꯥꯏꯅꯤ ꯅꯣꯏꯕꯒꯨꯝ ꯅꯣꯏꯔꯒ ꯌꯥꯔꯤꯗ ꯎꯝꯊꯠꯀꯅꯤ ꯀꯥꯏꯅ꯫ ꯍꯥꯏꯒꯨꯝꯗꯅ ꯒꯨꯔꯨꯅꯁꯨ ꯋꯥ ꯑꯃ ꯍꯥꯏꯔꯛꯈꯤꯕꯅꯤ, "ꯆꯦꯛꯁꯤꯟꯅ ꯆꯠꯂꯨ, ꯅꯨꯄꯤ ꯑꯣꯜꯂꯕꯅꯤ" ꯍꯥꯏꯗꯅ꯫ ꯀꯩꯒꯨꯝꯕ ꯃꯈꯣꯏꯅ ꯑꯩꯕꯨ ꯐꯪꯈ꯭ꯔꯣ, ꯁꯣꯏꯗꯅꯒꯤ ꯑꯩꯕꯨ ꯇꯣꯠꯈ꯭ꯔꯅꯤ꯫ ꯑꯩ ꯃꯐꯝꯁꯦ ꯊꯨꯅ ꯊꯥꯗꯣꯛꯑꯒ ꯆꯠꯍꯧꯔꯒꯦ꯫ ꯅꯨꯡ ꯊꯥꯔꯨꯒꯨꯝꯁꯨ ꯇꯧ꯫ ꯆꯠꯍꯧꯔꯒꯦ ꯌꯨꯝ ꯇꯥꯟꯅ꯫ ꯑꯣꯏꯃꯥ, ꯁꯤꯔꯦ꯫ ꯁꯣꯔ ꯃꯇꯠ ꯃꯇꯠ ꯇꯠꯂꯦ ꯆꯤꯡꯗꯣꯟꯁꯦ ꯌꯧꯔꯛꯄꯗ꯫ ꯍꯨꯏꯁ꯫ ꯏꯇꯥꯎ, ꯅꯪꯁꯦ ꯁꯨꯝ ꯌꯦꯡꯉ ꯌꯦꯡꯉꯒ ꯒꯣꯀꯨꯟ ꯃꯥꯟꯒꯦ ꯇꯧꯔꯛꯄꯩ ꯋꯥꯅꯤꯗ꯫ ꯅꯃꯥꯏꯒꯗꯣ ꯄꯥꯛꯊꯣꯛ ꯄꯥꯛꯑꯒ꯫ ꯏꯁꯤꯡ ꯌꯥꯜꯂꯒ ꯊꯛꯑꯣꯗꯤ ꯌꯥꯗꯦ, ꯑꯐꯥꯎ ꯁꯥꯔꯤꯅꯦꯅ ꯌꯨꯗꯣ ꯀꯨꯠ ꯀꯨꯠ ꯍꯦꯛꯇ ꯂꯪꯁꯜꯂꯤ꯫ ꯑꯗꯨꯅꯗꯤ ꯆꯤꯡ ꯃꯇꯣꯟ ꯌꯧꯔꯛꯄꯗ ꯁꯣꯔꯗꯣ ꯆꯅꯤꯡ ꯆꯃꯥꯡ ꯁꯝꯅꯗ꯭ꯔꯦꯗꯅ꯫ ꯑꯩꯗꯤ ꯏꯁꯤꯡ ꯌꯥꯜꯂ ꯊꯛꯄꯅꯤꯅ ꯍꯛꯆꯥꯡꯁꯦ ꯈꯔ ꯐꯔꯤꯅꯤ꯫ ꯀꯥꯏꯗꯩ ꯒꯣꯀꯨꯜꯅꯣ? ꯃꯁꯥ ꯇꯥꯔꯗꯤ ꯀꯞꯄꯅꯤ꯫ ꯌꯧꯗꯧ ꯀꯌꯥꯝ ꯋꯥꯠꯂꯤꯒꯦ? ꯀꯌꯥꯝ ꯋꯥꯠꯂꯤꯒꯦꯕ? ꯁꯤꯗꯣꯔꯦ ꯑꯩ ꯀꯥꯕꯗ꯫ ꯌꯨ ꯊꯛꯄ, ꯊꯕꯛꯇꯤ ꯁꯨꯅꯤꯡꯗꯕ, ꯍꯥꯎꯅ ꯍꯥꯎꯅ ꯆꯥꯅꯤꯡꯕ ꯃꯌꯥꯝ ꯑꯃꯅꯤ ꯀꯥꯔꯛꯏꯁꯦ꯫ ꯑꯁꯤ ꯅꯨꯄꯥ ꯑꯣꯟꯅꯤꯡꯕꯒꯤ ꯑꯁꯥꯗꯅꯤ ꯀꯥꯔꯛꯏꯁꯦ꯫ ꯋꯥꯏ ꯑꯃꯠꯇ ꯍꯥꯏꯗꯦ꯫ ꯅꯪ ꯈꯛꯇꯅꯤ ꯋꯥꯏꯑꯅ ꯍꯥꯏꯁꯦ꯫ ꯌꯧꯔꯦ꯫ ꯒꯨꯔꯨꯗꯦꯕꯇꯣ ꯁꯤꯗ ꯂꯩꯔꯝꯃꯅꯤ꯫ ꯐꯖꯅ ꯍꯥꯏꯖꯁꯤꯀꯣ꯫ ꯊꯃꯣꯏ ꯁꯦꯡꯅ ꯍꯥꯏꯖꯁꯤ꯫ ꯊꯃꯣꯏ ꯁꯦꯡꯅꯕꯨ ꯍꯥꯏꯖꯔꯗꯤ ꯌꯥꯔꯛꯀꯅꯦꯕ꯫ ꯋꯥꯗꯕꯒꯤꯔꯥ ꯃꯄꯥꯟꯗ ꯄꯨꯂꯞ ꯍꯤꯞꯄꯒ ꯂꯩꯍꯧꯔꯤꯁꯦ? ꯌꯥꯔꯦꯁꯦ, ꯃꯌꯥꯝꯒꯤ ꯃꯍꯨꯠ ꯁꯤꯜꯂꯒ ꯏꯕꯥꯅꯤꯅꯅꯤ ꯍꯥꯏꯗꯣꯏꯁꯦ꯫ ꯂꯥꯛꯑꯣ, ꯆꯪꯉꯁꯤ꯫ ꯏꯁ, ꯒꯨꯔꯨ, ꯈꯪꯉꯤꯅꯦ꯫ ꯍꯣꯏ, ꯊꯧꯔꯥꯏ ꯃꯆꯥ, ꯅꯣꯏꯒꯤ ꯍꯥꯛꯇꯛꯇ ꯑꯩꯁꯨ ꯌꯥꯎꯅ ꯅꯨꯄꯤ ꯑꯣꯜꯂꯕꯅꯤ, ꯈꯪꯉꯕ? ꯁꯝꯒꯥꯁꯦ ꯖꯣꯝ ꯖꯣꯝ꯫ ꯀꯌꯥꯝ ꯋꯥꯅ ꯂꯦꯜꯂꯤ ꯈꯪꯕ꯭ꯔꯥ? ꯅꯨꯡꯁꯥꯅꯒ ꯁꯥꯕꯅꯦ꯫ ꯅꯈꯣꯏ ꯑꯩꯅ ꯀꯗꯥꯏ ꯐꯥꯎꯕ ꯇꯧꯕ ꯉꯝꯕꯒꯦ ꯍꯥꯏꯕꯗꯣ ꯃꯨꯟꯅ ꯈꯪꯉꯝꯒꯅꯤ꯫ ꯂꯝꯕꯨ ꯍꯦꯜꯂꯕꯗꯤ ꯃꯤꯀꯨꯞ ꯑꯁꯤꯗ ꯅꯈꯣꯏꯒꯤ ꯊꯋꯥꯏ ꯐꯥꯎꯕ ꯃꯥꯡꯍꯟꯕ ꯉꯝꯃꯤ꯫ ꯑꯣꯏ, ꯇꯧꯅꯨ, ꯇꯧꯅꯨ꯫ ꯃꯟꯇ꯭ꯔ ꯃꯆꯥ ꯑꯃ ꯊꯣꯛ ꯀꯥꯝꯁꯤꯜꯂꯒ ꯍꯥꯠꯄ ꯉꯝꯃꯤꯀꯣ꯫ ꯑꯩꯅ ꯁꯨꯝ ꯌꯦꯡꯕꯤꯕꯩ ꯋꯥꯅꯤ꯫ ꯅꯣꯏ ꯌꯥꯝ ꯍꯦꯟꯃꯜꯂꯦ꯫ ꯅꯨꯄꯥꯁꯦ ꯁꯦꯝꯕ ꯃꯇꯝꯗ ꯅꯨꯄꯤꯒꯤ ꯃꯇꯦꯡ ꯄꯥꯡꯉꯨꯅꯕꯅꯤ ꯍꯥꯏꯗꯅ ꯅꯨꯄꯤꯗꯒꯤ ꯁꯔꯨꯛ ꯑꯍꯨꯝ ꯍꯦꯟꯅ ꯅꯄꯥꯡꯒꯜ ꯀꯜꯍꯜꯂꯒ ꯊꯥꯈꯤꯕꯅꯤꯀꯣ꯫ ꯅꯈꯣꯏꯅ ꯇꯨꯝꯕ ꯆꯥꯕ ꯉꯥꯎꯕ ꯅꯨꯄꯤ ꯅꯩꯅꯅꯕ, ꯅꯨꯄꯤ ꯑꯣꯠꯅꯅꯕ ꯍꯥꯏꯗꯅ ꯃꯄꯥꯡꯒꯜ ꯀꯜꯍꯜꯂꯒ ꯊꯥꯈꯤꯕ ꯅꯠꯇꯦ꯫ ꯒ꯭ꯌꯥꯟ ꯇꯥꯕ꯭ꯔꯥ? ꯃꯤꯀꯨꯞ ꯑꯁꯤꯗꯅꯦ ꯅꯣꯏ ꯂꯣꯏ ꯍꯥꯠꯇꯣꯛꯄ ꯉꯝꯃꯤ꯫ ꯑꯗꯨꯕꯨ ꯑꯩꯒꯤ, ꯀꯔꯤ ꯍꯥꯏꯕ ꯇꯥꯔꯦ, ꯑꯩꯒꯤ ꯃꯅꯤꯄꯨꯔꯅꯤ, ꯑꯩꯒꯤ ꯂꯩꯀꯥꯏꯅꯤ ꯍꯥꯏꯗꯅ ꯑꯩꯅꯅꯦ ꯁꯨꯝ ꯈꯥꯡꯕꯤꯕꯅꯤ ꯀꯣ, ꯑꯩꯒꯤ ꯆꯥꯗꯥ ꯅꯧꯗꯥꯅꯤ ꯍꯥꯏꯗꯅ ꯁꯨꯝ ꯌꯦꯡꯕꯤꯕꯅꯤꯀꯣ꯫ ꯑꯩꯅꯦ ꯁꯥꯎꯕ ꯍꯦꯟꯃꯟꯗꯅꯅꯦ ꯋꯥꯒꯁꯦ ꯉꯥꯡꯉꯣꯏꯗꯕ ꯃꯌꯥꯝ ꯉꯥꯡꯈ꯭ꯔꯦ꯫ ꯀꯔꯤꯅꯣ, ꯀꯩ ꯍꯥꯏꯔꯤꯅꯣꯕ ꯈꯪꯍꯧꯗ꯭ꯔꯦꯕ꯫ ꯑꯩ ꯌꯥꯎꯅ ꯅꯨꯄꯤ ꯑꯣꯜꯂꯤꯅꯤꯅꯦ ꯅꯣꯏꯒꯤ ꯍꯥꯛꯇꯛꯇ, ꯈꯪꯕ꯭ꯔꯥ? ꯆꯥꯎꯈꯠꯇꯕꯁꯤꯡꯁꯤꯗꯤꯌꯦ꯫ ꯒꯨꯔꯨ, ꯑꯩꯈꯣꯏ ꯌꯥꯝꯅ ꯂꯥꯟꯈ꯭ꯔꯦ꯫ ꯑꯩꯈꯣꯏ ꯒꯨꯔꯨꯒꯤ ꯃꯐꯝꯗ ꯊꯃꯣꯏ ꯁꯦꯡꯅ ꯃꯇꯨꯡ ꯃꯅꯥꯎ ꯇꯧꯖꯔꯔꯣꯏ꯫ ꯅꯨꯄꯤ ꯑꯣꯠꯂꯔꯣꯏ꯫ ꯅꯨꯄꯤ ꯑꯉꯥꯡꯁꯦ ꯑꯩꯅ ꯊꯥꯛꯀꯗꯕꯅꯤ, ꯑꯩꯒꯤ ꯏꯆꯥꯗꯤ ꯑꯩꯅ ꯁꯦꯝꯒꯗꯕꯅꯤ ꯍꯥꯏꯕ ꯋꯥꯈꯜꯁꯤꯗ ꯑꯩꯈꯣꯏ ꯂꯥꯛꯆꯔꯕꯅꯤ, ꯒꯨꯔꯨꯗꯦ꯫ ꯑꯩꯈꯣꯏ ꯅꯨꯄꯤ ꯑꯣꯜꯂꯤꯕꯁꯦ ꯑꯃꯨꯛꯇꯪꯗꯤ ꯅꯨꯄꯥ ꯑꯣꯜꯍꯟꯕꯤꯌꯨ꯫ ꯏꯊꯧ ꯃꯁꯛ ꯈꯪꯅ ꯍꯣꯠꯅꯖꯒꯦ꯫ ꯃꯇꯨꯡ ꯃꯅꯥꯎ ꯂꯝꯍꯦꯜꯂꯛꯑꯕꯗꯤ ꯄꯨꯟꯁꯤ ꯆꯨꯞꯄꯒꯤ ꯅꯨꯄꯤ ꯑꯣꯟꯒꯦꯁꯨ ꯑꯣꯜꯍꯟꯕꯤꯔꯣ꯫ ꯒꯨꯔꯨ, ꯌꯥꯔꯒꯗꯤ ꯑꯩꯈꯣꯏꯅ ꯍꯥꯏꯖꯔꯤꯁꯦ ꯑꯃꯨꯛꯇ ꯇꯥꯕꯤꯌꯨ꯫ ꯅꯨꯄꯤ ꯁꯨꯡꯑꯣꯠ ꯑꯣꯠꯆꯔꯔꯣꯏ꯫ ꯅꯨꯄꯤꯒꯤ ꯃꯇꯦꯡꯁꯨ ꯄꯥꯡꯉꯒꯦ꯫ ꯅꯨꯄꯤ ꯑꯉꯥꯡꯗ ꯑꯣꯠꯄ ꯅꯩꯕ ꯀꯔꯤꯝ ꯇꯧꯖꯔꯔꯣꯏ꯫ ꯒꯨꯔꯨ, ꯑꯁꯦꯡꯕꯅꯤ, ꯑꯩꯁꯨ ꯊꯃꯣꯏ ꯁꯦꯡꯅ ꯒꯨꯔꯨꯒꯤ ꯃꯐꯝꯗ ꯍꯥꯏꯖꯔꯤ꯫ ꯑꯩ ꯑꯩꯅ ꯑꯩꯒꯤ ꯅꯨꯄꯤꯗꯒꯤ ꯁꯦꯜ ꯃꯨꯜꯂꯒ ꯌꯨ ꯊꯛꯇꯣꯛꯄ, ꯉꯥꯎꯕ, ꯅꯣꯡꯉꯥꯟꯕꯗꯒꯤ ꯅꯨꯃꯤꯠ ꯇꯥꯕ ꯐꯥꯎꯕ ꯂꯝꯖꯥꯎꯗ ꯂꯩꯕꯗꯣ ꯑꯩ ꯇꯧꯖꯔꯔꯣꯏ꯫ ꯃꯇꯝꯁꯨ ꯃꯥꯡꯍꯟꯖꯔꯔꯣꯏ꯫ ꯅꯨꯄꯤ ꯑꯃꯅ ꯀꯗꯥꯏ ꯐꯥꯎꯕ ꯋꯥꯕꯒꯦ ꯍꯥꯏꯕꯗꯣ ꯑꯩ ꯆꯞ ꯆꯥꯅ ꯈꯪꯕ ꯉꯝꯃꯦ꯫ ꯑꯩꯒꯤ ꯅꯨꯄꯤꯅ ꯆꯦꯡ ꯋꯥꯅꯕ ꯍꯣꯠꯅꯕꯗ ꯀꯌꯥꯃꯨꯛ ꯌꯥꯝꯅ ꯋꯥꯈꯤꯕ ꯑꯩ ꯆꯞ ꯆꯥꯅ ꯈꯪꯕ ꯉꯝꯃꯦ, ꯒꯨꯔꯨ꯫ ꯑꯩꯅ ꯍꯥꯏꯖꯔꯤꯕꯁꯦ ꯑꯁꯦꯡꯕ ꯑꯩꯒꯤ ꯊꯃꯣꯏꯒꯤ ꯋꯥꯔꯣꯜꯅꯤ꯫ ꯒꯨꯔꯨ, ꯑꯩ ꯅꯣꯡꯉꯥꯟꯕꯒ ꯊꯕꯛ ꯁꯨꯕ ꯆꯠꯀꯅꯤ, ꯁꯦꯜ ꯇꯥꯟꯒꯅꯤ, ꯑꯩꯒꯤ ꯏꯆꯥ ꯑꯩꯅ ꯁꯦꯝꯒꯅꯤ, ꯑꯩꯒꯤ ꯅꯨꯄꯤ ꯑꯩꯅ ꯁꯦꯟꯅꯒꯅꯤ꯫ ꯃꯈꯣꯏꯅ ꯏꯃꯨꯡꯒꯤ ꯊꯕꯛ ꯇꯧꯖꯁꯅꯨ, ꯁꯦꯜꯗꯤ ꯑꯩꯅ ꯇꯥꯟꯒꯅꯤ꯫ ꯒꯨꯔꯨ, ꯑꯩꯕꯨ ꯑꯃꯨꯛꯇ ꯉꯥꯛꯄꯤꯌꯨ꯫ ꯃꯇꯨꯡ ꯃꯅꯥꯎ ꯁꯨꯡꯇꯧ ꯇꯧꯖꯔꯔꯣꯏ꯫ ꯀꯔꯤꯒꯨꯝꯕ ꯂꯝꯍꯦꯜꯂꯛꯂꯕꯗꯤ ꯒꯨꯔꯨꯅ ꯄꯤꯅꯤꯡꯕ ꯆꯩꯔꯥꯛꯇꯣ ꯑꯩ ꯐꯪꯕ ꯑꯣꯏꯖꯒꯦ꯫ ꯅꯈꯣꯏ ꯃꯌꯥꯝꯅ ꯍꯥꯏꯔꯤꯁꯦ ꯁꯦꯡꯗꯤ ꯁꯦꯡꯉꯦꯀꯣ꯫ ꯀꯔꯤꯒꯨꯝꯕ ꯃꯇꯨꯡ ꯇꯥꯔꯛꯄꯗ ꯑꯃꯨꯛꯀꯁꯨ ꯇꯧꯔꯛꯑꯕ, ꯅꯨꯄꯤꯗ ꯑꯣꯠꯄ ꯅꯩꯕ ꯇꯧꯔꯛꯑꯗꯤꯀꯣ, ꯅꯈꯣꯏ, ꯅꯣꯏ ꯑꯩꯕꯨ ꯁꯥꯎꯅꯨ꯫ ꯂꯣꯏꯅꯃꯛ ꯑꯉꯥꯡ ꯑꯣꯜꯍꯟꯒꯅꯤ, ꯍꯥꯏꯕꯗꯤ ꯂꯣꯏ ꯍꯥꯠꯇꯣꯛꯀꯅꯤ꯫ ꯅꯈꯣꯏ ꯂꯩꯕꯒꯤ ꯀꯥꯟꯅꯗ꯭ꯔꯦꯅ ꯈꯜꯂꯅꯤ ꯑꯩꯅ꯫ ꯑꯗꯨꯅ ꯂꯥꯁ ꯋꯥꯔꯅꯤꯡꯅꯤ꯫ ꯑꯩꯅ ꯁꯤꯒꯤ ꯊꯕꯛ ꯇꯧꯔꯤꯁꯦ ꯅꯈꯣꯏꯕꯨ ꯅꯨꯡꯁꯤꯕꯒꯤꯅꯤ꯫ ꯅꯈꯣꯏꯕꯨ ꯅꯨꯡꯁꯤꯔꯝꯗ꯭ꯔꯕꯗꯤ ꯃꯥꯅ ꯃꯥꯅ ꯂꯩꯖꯁꯅꯨ, ꯃꯥꯅ ꯃꯥꯅ ꯊꯣꯛꯄ ꯑꯣꯏꯖꯁꯅꯨꯅꯅꯦ ꯈꯟꯇꯣꯛꯑꯒ ꯑꯗꯨꯝ ꯂꯩꯔꯝꯒꯅꯤ꯫ ꯈꯪꯉꯕ? ꯅꯈꯣꯏꯅ ꯅꯨꯄꯤꯗ ꯑꯣꯠꯄ ꯅꯩꯕ ꯇꯧꯔꯒ ꯀꯔꯤ ꯇꯣꯡꯖꯒꯦ? ꯅꯆꯥ ꯅꯁꯨꯁꯤꯡꯗꯣ ꯂꯣꯏ ꯃꯥꯡꯕ ꯇꯥꯔꯦꯅ ꯑꯩꯅ ꯇꯧꯈꯤꯕꯅꯤꯅꯦ ꯁꯦ꯫ ꯅꯈꯣꯏꯅ ꯃꯇꯝ ꯃꯥꯡꯍꯜꯂꯒ ꯁꯨꯃꯥꯏꯅ ꯂꯩꯊꯣꯛꯑꯕꯗꯤ ꯑꯉꯥꯡꯁꯤꯡꯁꯦ ꯂꯣꯏ ꯃꯥꯡꯉꯅꯤ꯫ ꯂꯝ ꯑꯁꯤ ꯃꯤꯅ ꯂꯧꯒꯗꯕꯒꯤ ꯉꯥꯏꯗꯅ ꯃꯇꯤꯟ ꯑꯣꯔꯣ ꯑꯣꯔꯣ ꯇꯥꯗꯅ ꯂꯩꯔꯤꯕꯁꯦ ꯅꯈꯣꯏ ꯀꯔꯤꯒꯤ ꯈꯪꯗꯦ? ꯅꯈꯣꯏ ꯒ꯭ꯌꯥꯟ ꯇꯥꯎꯀꯣ, ꯏꯆꯥꯁꯥ, ꯅꯈꯣꯏ ꯒ꯭ꯌꯥꯟ ꯇꯥꯎ꯫ ꯅꯈꯣꯏꯕꯨ ꯅꯨꯡꯁꯤꯕꯒꯤꯅꯤ ꯑꯩꯅ ꯉꯁꯤ ꯅꯨꯄꯤ ꯑꯋꯥꯕ ꯈꯪꯁꯅꯨ ꯍꯥꯏꯗꯅ ꯅꯨꯄꯤ ꯑꯣꯜꯍꯜꯂꯤꯕꯗꯣ꯫ ꯒꯨꯔꯨ, ꯑꯁꯦꯡꯕꯅꯦ, ꯑꯩꯈꯣꯏ ꯍꯧꯖꯤꯛꯇꯤ ꯃꯤꯀꯞ ꯊꯣꯛꯂꯦ꯫ ꯅꯨꯄꯤꯒꯤ ꯑꯋꯥꯕ ꯆꯞ ꯆꯥꯅ ꯈꯪꯕ ꯉꯝꯃꯦ꯫ ꯅꯨꯄꯤ ꯑꯣꯏꯔꯕ ꯃꯇꯝꯗꯗ ꯈꯪꯕ ꯉꯝꯃꯦ꯫ ꯀꯔꯤꯒꯨꯝꯕ ꯒꯨꯔꯨꯅ ꯑꯁꯨꯝꯅ ꯑꯩꯈꯣꯏꯕꯨ ꯅꯨꯄꯤ ꯑꯣꯜꯍꯜꯂꯝꯗ꯭ꯔꯕꯗꯤ ꯒ꯭ꯌꯥꯟ ꯇꯥꯔꯝꯗꯕꯁꯨ ꯌꯥꯏ꯫ ꯒꯨꯔꯨꯕꯨ ꯍꯥꯏꯅꯤꯡꯉꯥꯏ ꯂꯩꯇꯅ ꯍꯟꯅ ꯍꯟꯅ ꯊꯥꯒꯠꯆꯔꯤ꯫ ꯒꯨꯔꯨ, ꯉꯁꯤ ꯍꯥꯏꯕ ꯅꯨꯃꯤꯠꯁꯤꯗꯒꯤ ꯑꯩ ꯏꯁꯥꯒꯤ ꯏꯊꯧ ꯈꯪꯅ ꯑꯩ ꯍꯣꯠꯅꯖꯒꯅꯤ, ꯑꯩ ꯁꯦꯟ ꯇꯥꯜꯂꯒꯅꯤ꯫ ꯒꯨꯔꯨ, ꯌꯥꯔꯕꯗꯤ ꯑꯩꯈꯣꯏꯕꯨ ꯍꯥꯟꯅꯒꯤ ꯅꯨꯄꯥꯒꯤ ꯃꯐꯝꯗ ꯑꯃꯨꯛꯇꯗꯤ ꯍꯟꯖꯤꯟꯍꯟꯕꯤꯌꯨ꯫ ꯒꯨꯔꯨ ꯑꯍꯨꯝꯒꯤ ꯌꯥꯊꯪꯅꯤ, ꯑꯦꯛꯆꯨ꯫ ꯇꯤꯜꯂꯥꯏꯀꯨꯝꯕꯤꯒ ꯇꯤꯟꯈꯥꯛꯀ ꯂꯩꯕ ꯌꯥꯗꯦ꯫ ꯀꯛꯆꯦꯡꯒ ꯆꯤꯟꯖꯣꯛꯀ ꯑꯣꯏꯍꯜꯂꯣ, ꯑꯦꯛꯆꯨ, ꯑꯦꯛꯆꯨ꯫ ꯉꯁꯤ ꯍꯥꯏꯕ ꯅꯨꯃꯤꯠ ꯑꯁꯤꯗꯒꯤ ꯅꯇꯦꯐꯝ ꯅꯇꯦꯔꯣ, ꯅꯍꯟꯐꯝꯗ ꯍꯜꯂꯨ ꯍꯩ꯫ ꯒꯨꯔꯨ ꯑꯍꯨꯝꯒꯤ ꯌꯥꯊꯪꯅꯤ꯫ ꯊꯋꯥꯏ ꯃꯉꯥ ꯃꯤꯒ ꯊꯥꯅ ꯇꯔꯨꯃꯛ ꯅꯍꯟꯐꯝꯗ ꯍꯜꯂꯣ, ꯅꯍꯟꯐꯝꯗ ꯇꯦꯔꯣ꯫ ꯏꯠꯁꯨ! ꯏꯆꯥꯁꯥ, ꯋꯥ ꯍꯥꯏꯒꯦ, ꯃꯨꯟꯅ ꯇꯥꯎ꯫ ꯑꯩꯅ ꯍꯥꯏꯔꯤꯕ ꯋꯥꯁꯦ ꯍꯤꯛꯇꯣꯛ ꯐꯗꯦꯀꯣ꯫ ꯅꯈꯣꯏ ꯁꯤꯗꯒꯤ ꯍꯟꯈꯤꯕꯗ ꯇꯨꯡ ꯍꯜꯂꯒ ꯌꯦꯡꯕ ꯌꯥꯗꯦꯀꯣ꯫ ꯅꯌꯨꯝ ꯅꯌꯨꯝꯗ ꯆꯪꯗꯨꯅ ꯅꯪꯒꯤ ꯐꯃꯨꯡꯗ ꯀꯥꯈꯠꯇꯨꯅ ꯐꯩꯖꯨꯞ ꯈꯨꯝꯖꯤꯜꯂꯒ ꯇꯨꯝꯃꯨ꯫ ꯅꯣꯡꯉꯥꯟꯗ꯭ꯔꯤꯕ ꯐꯥꯎꯕ ꯅꯃꯤꯠ ꯄꯥꯡꯊꯣꯛꯄ ꯌꯥꯗꯦ꯫ ꯀꯔꯤꯒꯨꯝꯕ ꯂꯝ ꯍꯦꯟꯗꯅ ꯅꯃꯤꯠ ꯄꯥꯡꯊꯣꯛꯑꯕ, ꯑꯇꯣꯞꯄ ꯖꯤꯕ ꯑꯃ ꯑꯣꯟꯈꯤꯅꯤ꯫ ꯑꯩꯅ ꯍꯥꯏꯔꯤꯕꯁꯦ ꯆꯦꯛꯁꯤꯟꯅ ꯆꯠꯂꯨꯀꯣ꯫ ꯏꯆꯥꯁꯥ, ꯍꯜꯂꯣ, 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 ꯍꯜꯂꯣ꯫ ꯍꯟꯅ ꯌꯦꯡꯉꯝꯒꯅꯨꯀꯣ꯫ ꯍꯜꯂꯣ, ꯍꯜꯂꯣ, ꯍꯜꯂꯣ꯫ ꯒꯨꯔꯨ, ꯒꯨꯔꯨꯒꯤ ꯃꯤꯡꯁꯦ ꯏꯄꯨ ꯃꯥꯏꯆꯧ ꯍꯥꯏꯅ ꯃꯤꯡꯊꯣꯟꯖꯔꯒꯦ꯫ ꯅꯆꯥ ꯑꯩꯈꯣꯏ ꯃꯌꯥꯝꯅ ꯏꯄꯨꯒꯤ ꯌꯥꯊꯪ ꯉꯥꯛꯅ ꯆꯠꯄ ꯉꯝꯕ ꯑꯣꯏꯖꯒꯦ꯫ ꯏꯄꯨ, ꯑꯩꯈꯣꯏ ꯍꯟꯖꯔꯒꯦ꯫ ꯑꯩꯈꯣꯏꯕꯨ ꯑꯅꯧꯕ ꯃꯄꯣꯛ ꯑꯃꯗ ꯄꯣꯛꯄꯤꯕꯒꯤꯗꯃꯛꯇ ꯍꯟꯅ ꯍꯟꯅ ꯏꯄꯨꯗ ꯈꯨꯔꯨꯝꯖꯔꯤ꯫ ꯏꯄꯨ, ꯑꯩꯈꯣꯏ ꯍꯜꯂꯒꯦ꯫ ꯆꯠꯂꯨꯈꯤꯒꯦ, ꯏꯄꯨ꯫ ꯑꯗꯨꯅ ꯍꯦꯟꯅ ꯐꯔꯦ꯫ ꯏꯄꯨ ꯍꯥꯏꯅ ꯀꯧꯔꯁꯨ ꯀꯩꯁꯨ ꯀꯥꯏꯗꯦ꯫ ꯏꯆꯥꯁꯥ, ꯍꯟꯅ ꯌꯦꯡꯗꯅ ꯐꯖꯅ ꯀꯨꯝꯊꯔꯣꯀꯣ꯫ ꯆꯤꯡꯅꯨꯡ ꯑꯁꯦ ꯌꯥꯝꯅ ꯁꯨꯛꯄꯅꯤ, ꯌꯥꯝꯅꯁꯨ ꯃꯝꯕꯅꯤ꯫ ꯐꯖꯅ ꯍꯜꯂꯨꯀꯣ, ꯏꯆꯥꯁꯥ꯫ ꯅꯈꯣꯏ ꯒ꯭ꯌꯥꯟ ꯇꯥꯔꯣꯀꯣ꯫ ꯉꯁꯤ ꯍꯥꯏꯕ ꯅꯨꯃꯤꯠꯁꯤꯗꯒꯤꯅꯦ, ꯅꯈꯣꯏ ꯏꯪꯅ ꯆꯤꯛꯅ ꯄꯥꯟꯕ ꯌꯨꯝꯕꯥꯟ ꯍꯥꯏꯕꯗꯣ ꯑꯣꯏꯔꯣꯀꯣ꯫ ꯈꯣꯡ ꯍꯥꯝꯒꯦ ꯇꯧꯕꯅꯦ, ꯏꯁꯤꯡꯁꯦ ꯑꯃꯨꯛ ꯌꯥꯎꯔꯝꯗ꯭ꯔꯦꯅꯦ꯫ ꯑꯦ, ꯑꯩꯒꯤ ꯈꯣꯟꯖꯦꯜꯁꯦ ꯅꯨꯄꯥ ꯑꯣꯜꯂꯦ꯫ ꯑꯌꯥ, ꯑꯩ ꯅꯨꯄꯥ ꯑꯣꯜꯂꯦ꯫ ꯌꯥꯍꯨ! ꯑꯩ ꯅꯨꯄꯥ ꯑꯣꯜꯂꯦ, ꯑꯩ ꯅꯨꯄꯥ ꯑꯣꯜꯂꯦ꯫ ꯂꯥ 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 ꯂꯥ꯫ ꯅꯨꯄꯥ ꯑꯣꯜꯂꯛꯄꯁꯤ ꯑꯣꯟꯊꯣꯛꯅ ꯅꯨꯡꯉꯥꯏꯈ꯭ꯔꯦꯗ꯫ ꯑꯁ, ꯈꯨꯅꯨꯡꯉꯥꯏ ꯑꯃ ꯇꯧꯋꯤ ꯃꯤ ꯏꯁꯥꯁꯦ꯫ ꯍꯩꯁ, ꯑꯩ ꯊꯕꯛ ꯁꯨꯅꯤꯡꯉꯛꯑꯦ꯫ ꯑꯩ ꯏꯃꯥꯟꯅꯕ ꯌꯨꯉꯥꯎꯕꯁꯤꯡꯗꯣ ꯍꯥꯟꯅꯒꯤ ꯃꯗꯨ ꯂꯣꯏ ꯈꯣꯝꯃꯒ ꯕꯖꯥꯔꯗ ꯆꯠꯂꯒ ꯊꯕꯛ ꯊꯤꯔꯨꯒꯦ꯫ ꯊꯕꯛ ꯁꯨꯅꯤꯡꯉꯦ꯫ ꯑꯁ, ꯅꯨꯄꯥ ꯑꯣꯟꯕꯁꯦ ꯅꯨꯡꯉꯥꯏꯍꯦ꯫ ꯑꯦ, ꯑꯩ ꯊꯕꯛ ꯆꯠꯂꯒꯦ꯫ ꯀꯥꯟꯄꯣꯠꯇꯦ, ꯕ꯭ꯔꯁꯀꯥꯁꯦ ꯂꯝꯕꯤꯗ ꯇꯧ ꯇꯧ ꯆꯠꯂꯒꯦ꯫ ꯑꯁ, ꯑꯣꯟꯊꯣꯛ ꯅꯨꯡꯉꯥꯏꯔꯤ ꯋꯥꯅꯤ꯫ ꯀꯩꯅꯣ ꯇꯥꯃꯣ ꯂꯩꯔꯝꯗ꯭ꯔꯤꯁꯤꯅ? ꯑꯦ, ꯑꯩꯒꯤ ꯈꯣꯟꯖꯦꯜꯁꯦ ꯅꯨꯄꯤ ꯈꯣꯟꯖꯦꯜ ꯑꯃꯨꯛ ꯑꯣꯜꯂꯝꯃꯦ꯫ ꯀꯩꯅꯣ ꯇꯧꯔꯤꯁꯤꯕꯣ? ꯑꯩ ꯅꯨꯄꯤ ꯑꯣꯜꯂꯕ ꯇꯧꯏꯁꯤꯕꯣ? ꯍꯥꯟꯅꯒꯤ ꯃꯐꯝꯗ ꯑꯃꯨꯛ ꯍꯟꯖꯤꯜꯂꯕ? ꯑꯣ, ꯑꯩꯈꯣꯏ ꯇꯥꯃꯣꯗꯣ ꯌꯨ ꯊꯛꯄ ꯑꯃꯨꯛ ꯆꯠꯂꯝꯃꯅꯦꯕ, ꯅꯨꯄꯥ ꯑꯣꯜꯂꯕꯅꯤꯅ꯫ ꯇꯣꯝꯕꯤ, ꯑꯩꯒꯤ ꯂꯥꯏꯕꯛꯁꯦ ꯇꯣꯜꯂꯤꯗꯀꯣ, ꯇꯣꯜꯂꯤꯗꯀꯣ꯫ ꯇꯣꯝꯕꯤ, ꯀꯩꯗꯧꯕꯒꯤ ꯇꯣꯟꯗꯣꯏꯅꯣ? ꯀꯩꯗꯧꯔꯒꯦꯕ? ꯑꯩ ꯂꯩꯔꯤꯉꯩꯗ ꯅꯪꯕꯨ ꯇꯣꯟꯅ ꯂꯩꯕ ꯌꯥꯕ꯭ꯔꯣ? ꯍꯧꯖꯤꯛꯇꯤ ꯑꯩꯁꯦ ꯒ꯭ꯌꯥꯟ ꯇꯥꯔꯕꯅꯤꯅꯦ ꯅꯪꯕꯣ꯫ ꯅꯪꯗꯤ ꯇꯨꯝꯕꯗꯨꯗ ꯍꯧꯗꯣꯛꯄꯤꯔꯝꯗ꯭ꯔꯕꯅꯤ꯫ ꯉꯟꯇꯥ ꯍꯧꯒꯠꯂꯒꯅꯦ, ꯊꯣꯝꯕ ꯍꯣꯏ, ꯍꯦꯝꯕ ꯍꯣꯏ, ꯑꯩꯈꯣꯏ ꯄꯨꯂꯞ ꯍꯧꯅꯔꯒ ꯕꯖꯥꯔ ꯆꯠꯂꯦ꯫ ꯑꯗꯨꯒ ꯏꯃꯥ ꯏꯕꯦꯜꯁꯤꯡꯗꯨꯒꯤ ꯄꯣꯠ ꯆꯩ ꯊꯥꯡꯉꯨꯕꯅꯤ꯫ ꯂꯨꯄꯥ 300 ꯐꯪꯉꯛꯏ꯫ ꯇꯟꯁꯨ ꯂꯩꯔꯛꯄꯅꯤ꯫ ꯕ꯭ꯔꯁ ꯇꯧꯊꯣꯛꯎꯔꯣ, ꯆꯥꯅꯅꯕ ꯇꯧꯔꯁꯤ꯫ ꯑꯧ, ꯃꯤꯉꯣꯟꯗꯒꯤ ꯂꯧꯔꯛꯄ ꯑꯃꯨꯛ ꯑꯣꯏꯔꯝꯅꯤꯀꯣ꯫ ꯑꯁꯦꯡꯕꯒꯤ ꯄꯣꯠ ꯊꯥꯡꯉꯤꯔꯕ? ꯀꯩꯅꯣ ꯍꯥꯏꯁꯤꯕꯣ? ꯇꯥꯃꯣ, ꯅꯪꯕꯨ ꯄꯣꯠꯀ ꯊꯥꯡꯕ ꯍꯩꯕ꯭ꯔꯣ? ꯍꯦꯔꯥ, ꯅꯥꯞ ꯆꯥꯗꯕ ꯋꯥ, ꯄꯣꯠ ꯊꯥꯡꯕ ꯍꯩꯕ꯭ꯔꯥꯕꯨ ꯀꯩꯅꯣ? ꯅꯍꯥꯟ ꯃꯈꯩꯗꯤ ꯁꯨꯅꯤꯡꯗꯕ ꯑꯇꯟꯕ ꯃꯤ ꯑꯣꯏꯔꯤꯕꯅꯤꯅ ꯍꯩꯇꯕ꯫ ꯍꯧꯖꯤꯛꯇꯤꯅꯦ, ꯑꯩꯁꯦ ꯊꯕꯛ ꯁꯨꯅꯤꯡꯕ, ꯄꯩꯁꯥ ꯇꯥꯅꯤꯡꯕ ꯍꯥꯏꯕꯗꯣ ꯑꯣꯏꯔꯕꯅꯦ꯫ ꯂꯣꯏ ꯍꯩ ꯀꯩꯅꯣ꯫ ꯇꯥꯃꯣ, ꯑꯁꯦꯡꯕꯒꯤ ꯅꯪ ꯊꯕꯛ ꯁꯨꯗ꯭ꯔꯕꯕ? ꯑꯩ ꯋꯥꯍꯜꯂꯔꯣꯏꯗ꯭ꯔꯕ? ꯑꯁꯦꯡꯕ ꯍꯥꯏꯌꯣꯕ꯫ ꯁꯨꯗꯣꯏꯅꯤ ꯀꯩꯅꯣ, ꯉꯁꯤꯗꯒꯤ ꯍꯧꯔꯝꯅꯦ ꯊꯕꯛ ꯁꯨꯕ꯫ ꯂꯨꯄꯥ 300ꯁꯦ, ꯂꯨꯄꯥ 100 ꯑꯃꯗꯤ ꯀꯩꯅꯣ ꯀꯩꯅꯣ ꯈꯔ ꯂꯩꯅꯈ꯭ꯔꯦ꯫ 200ꯁꯦ ꯊꯝꯖꯤꯜꯂꯣ꯫ ꯇꯣꯝꯕꯤ, ꯑꯩ ꯅꯨꯄꯤ ꯑꯣꯟꯕꯗꯤ ꯁꯨꯡꯉꯝ ꯉꯝꯖꯔꯔꯣꯏ꯫ ꯑꯩꯅꯦ, ꯅꯨꯄꯥ ꯑꯣꯜꯂꯒ ꯊꯕꯛ ꯑꯗꯨꯝ ꯁꯨꯖꯒꯦ꯫ ꯑꯩ ꯑꯃꯨꯛ ꯍꯟꯅ ꯅꯨꯄꯤ ꯑꯣꯟꯖꯔꯔꯣꯏ꯫ ꯁꯝꯃꯣ ꯀꯩꯌꯣ, ꯑꯁ, ꯑꯩ ꯌꯥꯝ ꯍꯩꯅꯗꯦꯕ꯫ ꯇꯣꯝꯕꯤ, ꯅꯪ ꯋꯥꯍꯜꯂꯔꯣꯏ꯫ ꯑꯩ ꯊꯕꯛ ꯁꯨꯔꯗꯕꯅꯤ꯫ ꯑꯩ ꯒ꯭ꯌꯥꯟ ꯇꯥꯔꯕꯅꯦꯕ꯫ ꯑꯩꯅꯦ, ꯅꯨꯄꯤ ꯑꯣꯜꯂꯔꯣꯏ꯫ ꯑꯩ ꯅꯨꯄꯥꯗ ꯑꯗꯨꯝ ꯂꯩꯖꯔꯒꯦ꯫ ꯒꯨꯔꯨꯗꯣ ꯑꯣꯟꯊꯣꯛꯅ ꯋꯥꯈꯜ ꯂꯩꯈ꯭ꯔꯦꯗ꯫ ꯑꯩꯒꯤ ꯅꯨꯄꯥꯁꯦ ꯒ꯭ꯌꯥꯟ ꯇꯥꯔꯦꯅꯦꯁꯦ, ꯅꯨꯄꯤ ꯑꯣꯜꯂꯨꯕꯗꯒꯤ꯫ ꯅꯨꯄꯤꯒꯤ ꯑꯋꯥꯕꯁꯦ ꯐꯖꯅ ꯈꯪꯉꯦꯕ ꯃꯥꯁꯨ꯫ ꯍꯥ ꯍꯥ, ꯐꯔꯦꯗ꯫ ꯌꯨꯝꯒꯤ ꯀꯨꯞꯅꯣꯝ, ꯏꯃꯨꯡ ꯃꯅꯨꯡ, ꯏꯆꯥ ꯏꯁꯨ ꯇꯥꯁꯤꯟ ꯈꯣꯝꯖꯤꯟꯗꯅ, ꯆꯦꯛꯁꯤꯟꯗꯅ ꯄꯥꯟꯕ ꯌꯨꯝꯕꯥꯟ ꯍꯥꯏꯕꯗꯣ ꯑꯣꯏꯖꯔꯒꯦ ꯉꯁꯤ ꯍꯥꯏꯕ ꯅꯨꯃꯤꯠꯁꯤꯗꯒꯤ꯫ ꯃꯤꯒꯤ ꯁꯥꯠ ꯍꯩꯔꯨꯕꯅꯤ꯫ ꯂꯨꯄꯥ 1000ꯗꯤ ꯄꯤꯔꯛꯏ꯫ ꯃꯁꯤ ꯑꯉꯧꯕ ꯑꯇꯥꯎꯕ ꯇꯧꯔ ꯌꯨ ꯊꯛꯇꯣꯛꯑꯗꯤ ꯑꯁ ꯍꯥꯎꯒꯗꯕꯗ꯫ ꯑꯗꯣ ꯃꯤꯃꯥꯡ ꯆꯃꯥꯡ ꯅꯥꯏꯗꯕ ꯃꯈꯩ ꯅꯨꯄꯤ ꯑꯃꯨꯛ ꯑꯣꯟꯊꯣꯔꯛꯑꯗꯤ ꯑꯁ꯫ ꯑꯩꯅꯦ ꯅꯨꯄꯥ ꯑꯃ ꯑꯣꯏꯅ ꯑꯗꯨꯝ ꯍꯤꯡꯖꯒꯦ꯫ ꯅꯨꯄꯤ ꯑꯣꯏꯕꯁꯦ ꯌꯥꯝꯅ ꯀꯩꯅꯣꯝ ꯇꯧꯕ, ꯏꯁꯥꯁꯦ ꯏꯍꯩ ꯍꯩꯅꯗꯦ꯫ ꯍꯦꯔꯥ, ꯅꯨꯄꯥ ꯊꯣꯡꯒ ꯊꯕꯛ ꯁꯨꯔꯒ ꯍꯤꯡꯕ ꯍꯥꯏꯕꯗꯨꯅꯤꯗ꯫ ꯊꯛꯑꯣꯏꯗ, ꯌꯨꯒ ꯊꯛꯑꯣꯏ꯫ ꯅꯨꯄꯤꯗ ꯄꯤꯁꯟꯒꯦ ꯂꯨꯄꯥ 1000ꯁꯦ꯫ ꯑꯣ ꯏꯃꯥ, ꯋꯥꯏ ꯍꯦꯛ ꯁꯪꯉꯤꯗ꯫ ꯏꯁ, ꯑꯩꯉꯣꯟꯗ ꯄꯥꯜꯂꯝꯕ ꯁꯝꯗꯣ ꯑꯣꯟꯊꯣꯛꯅ ꯌꯥꯝꯈ꯭ꯔꯕ꯫ ꯊꯣꯔꯥꯏ ꯃꯆꯥꯁꯤꯡꯁꯤꯅ ꯃꯊꯣꯡ ꯆꯥꯗ꯭ꯔꯒ ꯑꯩꯕꯨ ꯅꯨꯄꯤ ꯑꯣꯟꯕꯗ ꯌꯥꯎꯔꯤꯕꯅꯦꯕ꯫ ꯍꯥ, ꯇꯥꯡꯈ꯭ꯔꯕ ꯆꯤꯔꯥꯏꯁꯤꯗ ꯂꯨꯝꯈ꯭ꯔꯕ ꯁꯝ ꯌꯥꯟꯁꯤꯜꯂꯛꯄꯗꯨꯗꯗꯤ ꯀꯌꯥꯗꯤ ꯋꯥꯈ꯭ꯔꯦ꯫ ꯍꯥ, ꯍꯧꯖꯤꯛꯇꯤ ꯅꯨꯄꯥ ꯑꯃꯨꯛ ꯑꯣꯜꯂꯦꯗꯅ꯫ ꯋꯥꯏ ꯑꯃ ꯁꯪꯉꯤꯍꯦ꯫ ꯏꯁ, ꯏꯃꯥ ꯏꯄꯦꯝꯃ꯫ ꯂꯣꯏꯁꯤꯜꯂꯛꯄꯗ ꯋꯥꯔꯤ ꯑꯁꯤꯕꯨ ꯅꯨꯡꯉꯥꯏꯕꯤꯔꯒꯗꯤ ꯂꯥꯏꯛ, ꯁꯤꯌꯔ, ꯀꯃꯦꯟ ꯇꯧꯁꯤꯟꯕꯤꯔꯝꯃꯨ꯫